ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯁꯣꯏꯅꯥꯏꯕ ꯚꯨꯠ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯋꯥꯔꯤ ꯑꯁꯤ ꯃꯃꯥꯡꯊꯛꯇ ꯊꯥꯒꯠꯆꯈ꯭ꯔꯦ꯫ ꯍꯧꯖꯤꯛ ꯑꯃꯨꯛ ꯐꯨꯜ ꯁ꯭ꯇꯣꯔꯤ ꯑꯣꯏꯅ ꯑꯃꯨꯛ ꯃꯌꯥꯝꯗ ꯈꯨꯗꯣꯜ ꯇꯝꯖꯕꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯁꯣꯏꯅꯥꯏꯕ ꯚꯨꯠ꯫ ꯃꯇꯝꯗꯨ ꯏꯉꯦꯟ ꯊꯥ ꯄꯥꯡꯈꯠꯂꯛꯄ ꯃꯇꯝꯅꯤ꯫ ꯃꯤ ꯄꯨꯝꯅꯃꯛ ꯂꯧ ꯂꯤꯡꯅꯕꯒꯤꯗꯃꯛ ꯊꯕꯛ ꯀꯟꯕ ꯃꯇꯝꯅꯤ꯫ ꯂꯧ ꯂꯤꯡꯅꯕꯒꯤ ꯃꯤ ꯄꯨꯝꯅꯃꯛ ꯃꯥꯒꯤ ꯃꯥꯒꯤ ꯂꯧꯗꯣ ꯈꯣꯏꯍꯧꯅꯕ ꯀꯣꯏꯆꯦꯟ ꯆꯦꯟꯅꯕ ꯃꯇꯝꯅꯤ꯫ ꯖꯟꯕꯠꯇꯨ ꯈꯨꯜꯒꯤ ꯑꯣꯏꯅ ꯂꯩꯔꯤꯕ ꯀꯩꯊꯦꯜ ꯃꯆꯥ ꯑꯗꯨꯗꯒꯤ ꯌꯥꯝ ꯃꯣꯟꯗꯥ ꯅꯨꯡꯉꯥꯏꯅ ꯂꯥꯛꯏ꯫ ꯅꯪꯒꯤ ꯁꯥꯏꯗꯣ ꯎꯕꯗ ꯑꯩꯗꯤ ꯐꯟ ꯐꯟ ꯆꯣꯡꯗꯨꯅ ꯅꯣꯛꯂꯩ꯫ ꯍꯨꯏꯒꯁꯨ ꯃꯥꯜꯂꯤ, ꯍꯌꯣꯡꯒꯁꯨ ꯃꯥꯜꯂꯤ꯫ ꯍꯥꯏ, ꯖꯟꯕꯠ! ꯑꯣꯏꯃꯥ, ꯈꯪꯉꯤꯍꯦ, ꯈꯪꯉꯤꯍꯦ꯫ ꯀꯥꯂꯨꯈꯣꯏ, ꯀꯩꯅꯣ, ꯁꯝꯕꯜ ꯃꯔꯨꯝꯗꯒꯤ ꯍꯨꯏꯗꯧꯅ ꯆꯣꯡꯊꯣꯛꯏꯁꯤꯕꯣ? ꯍꯥꯏ, ꯑꯩꯗꯤ ꯇꯥ ꯀꯃꯜ ꯍꯣꯏꯗꯒꯤ ꯊꯣꯛꯆꯔꯛꯄꯅꯤꯅꯦ꯫ ꯍꯥꯏ, ꯉꯥꯏꯈꯣꯅꯦ, ꯅꯪꯕꯨ ꯀꯥꯏ ꯆꯠꯂꯨꯏꯅꯣ? ꯀꯀꯥ, ꯑꯩ ꯀꯩꯊꯦꯜꯗꯒꯤ ꯏꯟꯖꯤꯟꯒꯤ ꯊꯥꯎ ꯂꯩꯔꯨꯏꯅꯦ꯫ ꯍꯥꯏ, ꯉꯥꯏꯈꯣꯅꯦ, ꯅꯣꯏꯒꯤ ꯂꯧꯗꯨꯕꯨ ꯉꯁꯤ ꯈꯣꯏꯗꯧꯔꯤꯕ꯭ꯔꯥꯅꯦ? ꯍꯣꯏ, ꯈꯣꯏꯗꯧꯅꯦ ꯀꯥ꯫ ꯑꯣ, ꯍꯣꯠꯅꯧ, ꯍꯣꯠꯅꯧ꯫ ꯑꯗꯣ ꯅꯪꯕꯨ ꯍꯌꯦꯡ ꯑꯌꯨꯛꯁꯤ ꯁꯪꯒꯗ꯭ꯔꯣ? ꯀꯔꯤ ꯑꯣꯏꯔꯕꯅꯣ ꯀꯥ? ꯍꯌꯦꯡ ꯅꯨꯡꯗꯥꯡꯁꯦ ꯑꯩꯒꯤ ꯃꯔꯨꯞ ꯑꯃ ꯐꯪꯕꯒꯤ ꯆꯥꯛ ꯆꯥꯅꯒꯗꯕ ꯂꯩꯕ, ꯑꯗꯨꯒꯤ ꯁꯤꯡ ꯌꯦꯟ ꯈꯔ ꯈꯥꯏꯒꯗꯕ ꯂꯩꯕꯅꯤ꯫ ꯑꯗꯣ ꯅꯪꯕꯨ ꯍꯌꯦꯡꯗꯣ ꯑꯩꯈꯣꯏꯗ ꯉꯥꯏꯍꯥꯛ ꯀꯣꯏꯊꯣꯔꯛꯎꯗꯅ, ꯁꯤꯡꯗꯣ ꯃꯔꯣꯜ ꯑꯃꯇꯪ ꯈꯥꯏꯗꯣꯛꯎ꯫ ꯍꯥ, ꯅꯪꯕꯨ ꯀꯔꯤ ꯈꯜꯂꯤꯕ? ꯅꯪꯒꯤꯅꯦ, ꯀꯥꯡ ꯆꯠꯅꯕꯒꯤ ꯈꯣꯔꯁꯇꯣ ꯑꯗꯨꯁꯨ ꯄꯤꯕꯤꯒꯦꯕ꯫ ꯀꯥꯂꯨꯈꯣꯏ, ꯑꯩ ꯍꯌꯦꯡ ꯑꯌꯨꯛꯇꯨ ꯁꯣꯏꯗꯅ ꯂꯥꯛꯂꯒꯦ꯫ ꯑꯗꯣ ꯁꯤꯡꯗꯨꯕꯨ ꯀꯌꯥꯝ ꯌꯥꯝꯒꯦ? ꯌꯥꯝꯕꯕꯨꯗꯤ ꯅꯠꯇꯦꯗ, ꯃꯣꯟꯈꯥꯏꯃꯨꯛꯇꯅꯤ꯫ ꯑꯣ, ꯍꯣꯏ, ꯍꯣꯏ ꯀꯥ, ꯑꯩ ꯁꯣꯏꯗꯅ ꯂꯥꯛꯑꯒꯦ ꯍꯌꯦꯡꯗꯣ꯫ ꯑꯣ, ꯐꯔꯦ, ꯐꯔꯦ, ꯅꯪ ꯁꯣꯏꯔꯅꯨꯀꯣ꯫ ꯍꯣꯏ ꯀꯥ, ꯁꯣꯏꯔꯣꯏꯃꯤ꯫ ꯑꯁ, ꯑꯩ ꯅꯅꯥꯎꯅꯤ, ꯀꯩꯗꯧꯔꯒꯦ? ꯆꯠꯂꯣ, ꯆꯠꯂꯣ꯫ ꯍꯣꯏ ꯀꯥ꯫ ꯀꯌꯥꯗ ꯆꯝꯂꯤꯕ ꯑꯉꯥꯡꯅꯣ꯫ ꯑꯁꯨꯝꯅ ꯖꯟꯕꯠ ꯑꯃꯗꯤ ꯃꯈꯣꯏ ꯂꯩꯀꯥꯏꯒꯤ ꯀꯀꯥ ꯂꯨꯈꯣꯏꯒ ꯋꯥꯔꯤ ꯁꯥꯟꯅꯔꯕ ꯃꯇꯨꯡ ꯖꯟꯕꯠꯁꯨ ꯂꯧꯕꯨꯛꯂꯣꯝꯗ ꯆꯠꯈ꯭ꯔꯦ꯫ ꯑꯗꯨꯒ ꯂꯨꯈꯣꯏꯁꯨ ꯃꯥꯒꯤ ꯌꯨꯝꯂꯣꯝꯗ ꯆꯠꯈꯤ꯫ ꯇꯁꯦꯡꯕꯅꯤ, ꯖꯟꯕꯠ ꯌꯥꯝꯅ ꯆꯝꯕ, ꯊꯕꯛ ꯇꯧꯕꯗ ꯃꯤꯒꯤ ꯑꯩꯒꯤ ꯅꯥꯏꯗꯅ ꯁꯨꯕ, ꯃꯕꯨꯛ ꯐꯕ ꯃꯤꯅꯤ꯫ ꯃꯥꯒꯤ ꯃꯆꯤꯟ ꯃꯅꯥꯎ ꯃꯉꯥꯅꯤ, ꯅꯨꯄꯥ ꯑꯍꯨꯝ, ꯅꯨꯄꯤ ꯑꯅꯤꯅꯤ꯫ ꯖꯟꯕꯠꯅ ꯈ꯭ꯋꯥꯏꯒꯤ ꯑꯍꯜꯅꯤ꯫ ꯃꯥꯒꯤ ꯃꯄꯥ ꯅꯟꯗꯂꯥꯜ ꯂꯥꯏꯔꯕꯅ ꯃꯔꯝ ꯑꯣꯏꯔꯒ ꯃꯆꯥꯁꯤꯡꯒꯤ ꯊꯥꯛꯄ ꯉꯝꯅꯅꯕ ꯂꯪꯐꯩ ꯑꯗꯨꯝ ꯆꯠꯂꯤ꯫ ꯑꯗꯨꯅ ꯌꯨꯝꯒꯤ ꯂꯧꯎ ꯁꯤꯡꯎꯕ ꯑꯃꯗꯤ ꯁꯟ ꯁꯦꯟꯕ, ꯑꯇꯩ ꯊꯕꯛ ꯑꯌꯥꯝꯕ ꯌꯨꯝꯗꯨꯒꯤ ꯄꯤꯕꯥ ꯑꯍꯟ ꯑꯣꯏꯔꯤꯕ ꯖꯟꯕꯠꯅ ꯂꯣꯏꯅ ꯇꯧꯏ꯫ ꯃꯔꯝ ꯑꯗꯨꯅ ꯃꯍꯥꯛ ꯀꯨꯝꯍꯩ ꯍꯔꯥꯎ ꯐꯥꯎꯕ ꯏꯟꯊꯤ ꯅꯨꯡꯉꯥꯏꯅ ꯌꯥꯎꯕ ꯉꯝꯖꯗꯦ꯫ ꯍꯧꯖꯤꯛꯇꯤ ꯖꯟꯕꯠ ꯄꯥꯈꯪ ꯃꯆꯥ ꯐꯥꯔꯛꯂꯦ, ꯑꯄꯥꯝ ꯅꯨꯡꯁꯤ ꯐꯥꯎꯔꯛꯂꯦ꯫ ꯃꯔꯝ ꯑꯗꯨꯅ ꯃꯈꯣꯏ ꯁ꯭ꯀꯨꯜꯗ ꯇꯝꯕꯤ ꯅꯨꯄꯤ ꯑꯃꯗ ꯃꯤꯠꯌꯦꯡ ꯊꯝꯕ ꯍꯧꯔꯛꯂꯤ꯫ ꯑꯗꯨꯕꯨ ꯅꯨꯄꯤ ꯑꯗꯨꯅ ꯖꯟꯕꯠꯄꯨ ꯄꯥꯝꯈꯤꯗꯦ, ꯌꯥꯈꯤꯗꯦ꯫ ꯃꯔꯝꯗꯤ ꯁ꯭ꯀꯨꯜ ꯑꯗꯨꯗ ꯖꯟꯕꯠ ꯍꯩꯅꯕꯤ ꯆꯥꯡ ꯑꯃꯗ ꯉꯥꯎꯁꯤꯟꯅꯈꯤ꯫ ꯑꯣꯖꯥꯗ ꯊꯛꯁꯤ ꯈꯥꯁꯤ ꯀꯥꯏ ꯍꯥꯏꯕꯒꯤꯗꯤ ꯅꯠꯇꯕ, ꯃꯥꯅ ꯇꯧꯒꯅꯤ ꯍꯥꯏꯈꯤꯕ ꯊꯕꯛꯇ ꯇꯧꯗꯅ ꯈꯛ ꯇꯣꯛꯇꯕ ꯅꯨꯄꯥꯅꯤ꯫ ꯃꯁꯤꯅ ꯃꯔꯝ ꯑꯣꯏꯔꯒ ꯑꯣꯖꯥꯁꯤꯡꯒꯤ ꯈꯣꯟꯊꯤ ꯑꯃꯗꯤ ꯆꯩ ꯐꯅ ꯌꯥꯝꯅ ꯑꯗꯨꯝ ꯆꯥꯏ꯫ ꯑꯁꯨꯝꯅ ꯍꯧꯔꯛꯄ ꯖꯟꯕꯠ ꯅꯣꯡꯃ ꯃꯈꯣꯏꯒꯤ ꯂꯩꯀꯥꯏꯒꯤ ꯃꯃꯥꯟꯅꯕ ꯑꯃꯒꯤ ꯃꯌꯨꯝꯗ ꯃꯅꯤꯄꯨꯔꯤ ꯐꯤꯂꯝ ꯀꯥꯎꯔꯒꯦ ꯍꯥꯏꯔꯤꯕ ꯐꯤꯂꯝ ꯑꯗꯨ ꯌꯦꯡꯂꯝꯃꯤ꯫ ꯍꯥꯏꯔꯤꯕ ꯐꯤꯂꯝ ꯑꯗꯨ ꯌꯦꯡꯂꯨꯕꯗꯒꯤ ꯖꯟꯕꯠꯀꯤ ꯃꯊꯃꯣꯏꯗ ꯏꯍꯨꯜ ꯑꯃ ꯐꯥꯎꯈꯤ, ꯃꯗꯨꯗꯤ ꯑꯩꯁꯨ ꯗꯦꯅꯤꯒꯨꯝꯅ ꯅꯦꯚꯤ ꯑꯣꯏꯗꯕ ꯌꯥꯗꯦ ꯍꯥꯏꯅ ꯈꯟꯈ꯭ꯔꯦ꯫ ꯃꯁꯤꯗꯒꯤ ꯃꯍꯥꯛ ꯂꯥꯏꯔꯤꯛꯇ ꯃꯥꯏ ꯑꯣꯟꯁꯤꯟꯗꯨꯅ ꯂꯥꯏꯔꯤꯛꯇ ꯄꯨꯛꯅꯤꯡ ꯆꯪꯈꯤ꯫ ꯃꯗꯨꯗꯒꯤ ꯃꯍꯥꯛ ꯃꯌꯥꯝꯒ ꯇꯨꯔꯦꯜꯗ ꯍꯦꯛ ꯍꯦꯛ ꯏꯔꯨꯖꯕ, ꯇꯨꯔꯦꯜ ꯅꯩꯈꯥꯏꯕꯒꯤ ꯈꯣꯟꯊꯤ ꯆꯥꯕ ꯄꯨꯝꯅꯃꯛ ꯇꯣꯛꯈ꯭ꯔꯦ꯫ ꯃꯁꯥꯁꯨ ꯅꯥꯟꯕ ꯍꯧꯔꯛꯂꯦ꯫ ꯃꯇꯝ ꯑꯗꯨꯗꯗꯤ ꯃꯈꯣꯏ ꯀ꯭ꯂꯥꯁꯀꯤ ꯅꯨꯄꯤ ꯖꯟꯕꯠꯅ ꯄꯥꯝꯖꯕꯤ ꯑꯗꯨꯁꯨ ꯖꯟꯕꯠꯇ ꯈꯔ ꯈꯔ ꯌꯥꯅꯤꯡꯕꯒꯤ ꯃꯃꯤ ꯇꯥꯔꯛꯈꯤ꯫ ꯑꯁꯤꯒꯨꯝꯂꯕ ꯑꯐꯕ ꯃꯥꯏꯀꯩ ꯑꯃꯗ ꯂꯥꯛꯂꯕ ꯖꯟꯕꯠꯀꯤ ꯄꯨꯟꯁꯤꯗ ꯀꯔꯤ ꯑꯋꯥꯕ ꯅꯪꯂꯛꯀꯗꯧꯔꯤꯕ, ꯅꯣꯡꯗꯝꯕꯅ ꯃꯉꯣꯟꯗ ꯀꯔꯤ ꯑꯍꯛꯄ ꯆꯩꯔꯥꯛ ꯊꯝꯂꯤꯕꯒꯦ ꯍꯥꯏꯕꯗꯨ ꯌꯦꯡꯕ ꯇꯥꯔꯤ꯫ ꯃꯇꯝꯗꯨ ꯃꯦꯔꯥꯒꯤ ꯏꯁꯤꯡ ꯀꯟꯅ ꯆꯥꯎꯔꯝꯕꯒ ꯃꯌꯦꯡ ꯇꯥꯈꯤꯕ ꯃꯇꯝꯅꯤ꯫ ꯅꯨꯃꯤꯠꯇꯨꯒꯤ ꯅꯨꯃꯤꯗꯥꯡꯗꯣ ꯖꯟꯕꯠ ꯃꯪ ꯌꯥꯝꯅ ꯅꯨꯡꯉꯥꯏꯔꯝꯗꯦ꯫ ꯅꯨꯃꯤꯠ ꯑꯗꯨꯁꯨ ꯅꯣꯡ ꯇꯥꯔꯤ꯫ ꯃꯇꯝꯗꯨ ꯑꯍꯤꯡꯒꯤ ꯄꯨꯡ 2ꯃꯨꯛ ꯇꯥꯔꯤ꯫ ꯃꯇꯝ ꯑꯗꯨꯗ ꯖꯟꯕꯠ ꯃꯐꯝ ꯈꯪꯗꯕ ꯂꯝ ꯑꯃꯗ ꯆꯠꯂꯝꯃꯤ꯫ ꯃꯍꯥꯛꯅ ꯆꯠꯂꯤꯕ ꯂꯝꯕꯤ ꯑꯗꯨꯒꯤ ꯅꯥꯀꯟꯗ ꯃꯊꯣꯜ ꯑꯅꯤ ꯋꯥꯡꯕ ꯂꯩꯕꯥꯛꯀꯤ ꯌꯨꯝ ꯑꯃ ꯊꯦꯡꯅꯩ꯫ ꯌꯨꯝ ꯑꯗꯨꯒꯤ ꯐꯛꯂꯥꯡꯗ ꯃꯈꯜ ꯀꯌꯥꯒꯤ ꯂꯥꯏꯁꯤꯡꯒꯤ ꯐꯣꯇꯣ ꯊꯦꯠꯂꯤ꯫ ꯑꯗꯨꯒ ꯂꯥꯏ ꯍꯔꯥꯎꯕꯒꯤ ꯃꯥꯝꯇꯣꯞ ꯃꯌꯥꯏꯒꯤ ꯃꯊꯛꯇ ꯈꯟꯕ ꯊꯀꯟ ꯑꯗꯨꯁꯨ ꯎꯈꯤ꯫ ꯑꯗꯨꯒ ꯅꯣꯡꯆꯨꯞ ꯊꯪꯕ ꯅꯥꯀꯜꯂꯣꯝꯗ ꯂꯥꯏ ꯊꯣꯛꯂꯤꯕꯅꯤ ꯍꯥꯏꯗꯨꯅ ꯊꯕꯤ ꯃꯌꯨꯝ ꯈꯟꯈꯤ꯫ ꯑꯗꯨꯒ ꯍꯧꯖꯤꯛ ꯍꯧꯖꯤꯛ ꯖꯟꯕꯔꯠꯅ ꯆꯠꯂꯤꯕ ꯂꯝꯕꯤ ꯑꯁꯤꯒꯤ ꯃꯇꯥꯏꯗ ꯃꯨꯁꯤꯟ ꯃꯨꯕ ꯏꯁꯤꯡ ꯆꯦꯟꯕ ꯏꯔꯝ ꯑꯃꯁꯨ ꯂꯩ꯫ ꯏꯔꯝ ꯑꯗꯨꯒꯤ ꯅꯥꯀꯟꯗ ꯋꯥ ꯆꯕꯨꯟ ꯆꯕꯨꯟ ꯍꯧꯔꯤ꯫ ꯍꯥꯏꯔꯤꯕ ꯃꯨꯁꯤꯟ ꯃꯨꯕ ꯏꯁꯤꯡ ꯑꯗꯨꯗ ꯌꯦꯡꯕꯗ ꯌꯥꯝꯅ ꯀꯤꯅꯤꯡꯉꯥꯏ ꯑꯣꯏꯔꯕ ꯉꯥꯃꯨ ꯑꯃꯁꯨ ꯐꯦꯔꯦ ꯐꯦꯔꯦ ꯍꯥꯏꯗꯨꯅ ꯆꯠꯂꯤ꯫ ꯃꯇꯝꯗꯨ ꯃꯝꯂꯤ ꯁꯥꯔꯤ ꯇꯧꯏ, ꯃꯔꯝꯗꯤ ꯖꯟꯕꯔꯠꯀꯤ ꯃꯪꯂꯥꯟ ꯑꯣꯏꯕꯅꯤꯅ꯫ ꯃꯪ ꯑꯗꯨ ꯃꯪꯕꯗ ꯖꯟꯕꯔꯠ ꯃꯁꯥꯗꯣ ꯏꯆꯣꯛ ꯆꯣꯛꯊꯕ, ꯏꯍꯩ ꯍꯩꯅꯗꯕ ꯀꯌꯥ ꯐꯥꯎꯈꯤ꯫ ꯃꯗꯨꯒꯤ ꯃꯇꯨꯡ ꯖꯟꯕꯔꯠ ꯃꯤꯀꯞ ꯊꯣꯔꯛꯂꯦ꯫ ꯃꯍꯥꯛꯅ ꯃꯤꯀꯞ ꯊꯣꯔꯛꯄꯗ ꯅꯣꯡ ꯄꯨꯡꯉꯥꯟ ꯉꯥꯜꯂꯝꯂꯤ꯫ ꯃꯁꯤꯗꯒꯤ ꯃꯍꯥꯛ ꯐꯃꯨꯡꯗꯒꯤ ꯀꯨꯝꯊꯔꯒ ꯑꯌꯨꯛꯀꯤ ꯃꯃꯥꯏ ꯃꯃꯤꯠ ꯇꯥꯔꯤ꯫ ꯃꯇꯝꯗꯨꯗ ꯃꯍꯥꯛꯅ ꯃꯪꯗ ꯎꯈꯤꯕꯁꯤꯡ ꯑꯗꯣ ꯑꯃꯠꯇ ꯊꯣꯏꯅ ꯈꯟꯖꯤꯜꯂꯨꯗꯦ꯫ ꯃꯁꯤꯒꯤ ꯃꯇꯨꯡ ꯖꯟꯕꯔꯠ ꯂꯧꯕꯨꯛꯇ ꯀꯨꯝꯗꯨꯅ ꯂꯧꯗ ꯇꯤꯟ ꯇꯥꯕ꯭ꯔꯥ ꯌꯦꯡꯉꯨꯅꯤ ꯍꯥꯏꯗꯨꯅ ꯃꯍꯥꯛ ꯂꯧꯕꯨꯛꯇ ꯂꯥꯛꯂꯤ꯫ ꯃꯁꯤꯒꯤ ꯃꯇꯨꯡ ꯖꯦꯟꯕꯔꯠꯅ ꯂꯧ ꯌꯦꯡꯂꯨꯔꯒ ꯃꯌꯨꯝꯂꯣꯝꯗ ꯍꯜꯂꯛꯂꯤ꯫ ꯇꯥꯟꯖꯥ ꯑꯗꯨꯗ ꯖꯦꯟꯕꯔꯠ ꯃꯁꯥꯗ ꯀꯔꯤꯅꯣ ꯍꯥꯏꯐꯝ ꯈꯪꯗꯕ ꯅꯤꯡꯖꯤꯡ ꯃꯥꯡꯖꯤꯡ ꯇꯧꯕꯒꯨꯝ ꯇꯧꯔꯛꯈꯤ꯫ ꯃꯍꯥꯛꯀꯤ ꯃꯁꯥꯗꯒꯤ ꯀꯔꯤꯒꯨꯝꯕ ꯄꯣꯠ ꯑꯃ ꯂꯧꯕꯨꯛꯇ ꯇꯥꯍꯧꯔꯕꯒꯨꯝ ꯃꯁꯥꯗ ꯇꯌꯥꯡ ꯇꯁꯣꯏꯕ ꯑꯃ ꯐꯥꯎꯔꯛꯄꯗꯒꯤ ꯃꯍꯥꯛ ꯂꯧꯕꯨꯛꯂꯣꯝꯗ ꯑꯃꯨꯛ ꯂꯥꯛꯂꯦ꯫ ꯑꯁꯨꯝꯅ ꯃꯍꯥꯛꯅ ꯂꯥꯛꯄꯗ ꯂꯝꯕꯤꯒꯤ ꯃꯇꯥꯏꯗ ꯍꯧꯕ ꯎ ꯄꯥꯝꯕꯤ ꯑꯃꯒꯤ ꯃꯊꯛꯇ ꯑꯉꯥꯡ ꯑꯃꯒꯤ ꯐꯨꯔꯤꯠ ꯄꯟꯈ꯭ꯔꯦ ꯍꯥꯏꯗꯨꯅ ꯀꯞꯇꯨꯅ ꯂꯩꯔꯝꯂꯤ꯫ ꯃꯗꯨꯗ ꯖꯦꯟꯕꯔꯠꯅ, "ꯍꯩꯃꯥ, ꯁꯤꯗꯤ ꯀꯃꯥꯏ ꯇꯧꯔꯤꯕ? ꯅꯠꯇꯦꯅꯦ, ꯅꯁꯥꯗ ꯂꯤꯠꯀꯗ꯭ꯔꯥ ꯍꯥꯏꯔꯒ ꯐꯨꯔꯤꯠꯇꯨꯕꯨ ꯎꯁꯤꯗ ꯂꯤꯠꯄꯤꯔꯤꯁꯤꯕꯨ? ꯅꯠꯇꯦꯅꯦ, ꯅꯣꯏꯕꯨ ꯎꯁꯤꯅꯒ ꯅꯣꯏꯗ ꯏꯪꯉꯦ ꯂꯤꯠꯄꯤꯌꯨ ꯀꯥꯏꯅ ꯍꯥꯏꯔꯛꯄ꯭ꯔꯣ? ꯑꯁ, ꯗꯥ ꯖꯦꯟꯕꯔꯠ, ꯑꯩꯈꯣꯏꯅ ꯂꯧꯊꯣꯛꯑꯒ ꯍꯨꯟꯒꯠꯄꯤ ꯋꯥꯡꯕꯤ ꯇꯥꯟꯅꯕꯗꯅꯦ ꯄꯟꯈꯤꯕꯒꯤ ꯋꯥꯅꯤꯗ, ꯃꯥꯅ ꯈꯪꯗꯤ ꯈꯪꯗꯅ꯫ ꯑꯗꯨ ꯗꯥ ꯖꯦꯟꯕꯔꯠ, ꯑꯝꯇ ꯂꯧꯊꯕꯤꯔꯝꯃꯣ꯫" "ꯍꯩ, ꯑꯩ ꯊꯕꯛ ꯂꯥꯛꯄꯅꯤ꯫ ꯅꯣꯏ ꯀꯥꯔ ꯂꯧꯊꯣꯛꯄ ꯌꯥꯗ꯭ꯔꯣ?" "ꯑꯁ, ꯗꯥ ꯖꯦꯟꯕꯔꯠ, ꯑꯩꯈꯣꯏ ꯎ ꯀꯥꯕ ꯍꯩꯇꯕꯩꯅꯦꯕ, ꯑꯝꯇ ꯂꯧꯊꯔꯝꯃꯣꯕ꯫" "ꯅꯣꯏ ꯁꯤꯗꯦꯕ, ꯍꯟꯗꯣꯛꯁꯦ, ꯍꯟꯗꯣꯛꯁꯦ꯫" ꯑꯁꯨꯝꯅ ꯖꯦꯟꯕꯔꯠꯅ ꯑꯉꯥꯡ ꯑꯃꯒꯤ ꯎꯗ ꯄꯜꯂꯤꯕ ꯐꯨꯔꯤꯠ ꯑꯗꯣ ꯂꯧꯊꯅꯕ ꯎ ꯑꯗꯨꯗ ꯀꯥꯅꯅꯕ ꯇꯧꯔꯛꯏ꯫ ꯃꯇꯝ ꯑꯗꯨꯗ ꯖꯦꯟꯕꯔꯠꯀꯤ ꯃꯄꯥꯝꯕꯣꯝ ꯑꯗꯣ ꯐ꯭ꯔꯪ ꯐ꯭ꯔꯪ ꯆꯣꯡꯉꯤ꯫ ꯑꯗꯨꯕꯨ ꯊꯣꯏꯅ ꯈꯟꯖꯤꯜꯂꯨꯗꯅ ꯑꯗꯨꯃꯛ ꯀꯥꯈ꯭ꯔꯦ꯫ ꯃꯁꯤꯗꯒꯤ ꯃꯍꯥꯛꯅ ꯐꯨꯔꯤꯠ ꯑꯗꯨꯅ ꯄꯜꯂꯤꯕ ꯎꯁꯥ ꯑꯗꯣ ꯂꯥꯝꯅꯕ ꯍꯣꯠꯅꯕꯗ ꯃꯍꯥꯛꯅ ꯅꯦꯠꯂꯤꯕ ꯎꯁꯥ ꯑꯗꯣ ꯃꯈꯣꯛ ꯂꯣꯏꯔꯕ ꯑꯀꯪꯕ ꯇꯤꯟ ꯆꯥꯔꯕ ꯎꯁꯥꯅꯤ ꯍꯥꯏꯕ ꯈꯪꯍꯧꯗ꯭ꯔꯦ꯫ ꯎꯁꯥ ꯑꯗꯣ ꯇꯦꯛꯇꯨꯅ ꯖꯦꯟꯕꯠ ꯂꯩꯃꯥꯏꯗ ꯃꯀꯣꯛꯅ ꯌꯨꯡꯅ ꯇꯥꯔꯛꯈꯤ꯫ ꯃꯁꯤꯗꯒꯤ ꯃꯍꯥꯛꯅ "ꯑꯌꯣꯃꯥ" ꯍꯥꯏꯅ ꯑꯃꯨꯛꯇꯪꯗꯤ ꯂꯥꯎꯈꯤ, ꯑꯗꯨꯕꯨ ꯃꯉꯣꯟꯗ ꯊꯣꯏꯅ ꯆꯩꯅꯥ ꯐꯪꯗꯕꯗꯒꯤ ꯑꯃꯨꯛ ꯍꯧꯒꯠꯅꯕ ꯇꯧꯈꯤ꯫ ꯑꯗꯨꯕꯨ ꯖꯦꯟꯕꯠ ꯑꯗꯨꯃꯛ ꯍꯧꯒꯠꯄ ꯉꯝꯈꯤꯗ꯭ꯔꯦ꯫ ꯃꯁꯤꯗꯒꯤ ꯖꯦꯟꯕꯠꯅ ꯃꯅꯥꯛꯇ ꯂꯦꯞꯂꯤꯕ ꯑꯉꯥꯡꯁꯤꯡꯗ ꯌꯨꯝꯒꯤ ꯃꯤ ꯀꯧꯔꯨꯅꯕ ꯍꯥꯏꯕꯗꯒꯤ ꯃꯈꯣꯏ ꯑꯉꯥꯡ ꯑꯅꯤ ꯆꯦꯟꯗꯨꯅ ꯌꯨꯝꯗ ꯄꯥꯎ ꯄꯤꯔꯨꯔꯦ꯫ ꯃꯁꯤꯗꯒꯤ ꯌꯨꯝꯒꯤ ꯃꯤ ꯂꯥꯛꯇꯨꯅ ꯃꯍꯥꯛꯄꯨ ꯍꯧꯒꯠꯄꯗꯁꯨ ꯆꯠꯄ ꯑꯗꯨꯃꯛ ꯉꯝꯈꯤꯗ꯭ꯔꯦ꯫ ꯃꯁꯤꯗꯒꯤ ꯌꯨꯝꯒꯤ ꯃꯤꯑꯣꯏꯁꯤꯡꯅ ꯃꯍꯥꯛꯄꯨ ꯊꯥꯡꯗꯨꯅ ꯌꯨꯝ ꯇꯝꯅ ꯄꯨꯔꯛꯈꯤ꯫ ꯑꯗꯨꯒ ꯑꯣꯛꯇꯣ ꯑꯃ ꯋꯥꯏꯔꯒ ꯃꯍꯥꯛ ꯔꯤꯝꯁ ꯍꯣꯁꯄꯤꯇꯥꯜꯗ ꯄꯨꯁꯤꯟꯈꯤ꯫ ꯃꯗꯨꯗ ꯗꯥꯛꯇꯔꯁꯤꯡ ꯑꯗꯨꯅ ꯑꯦꯛꯁꯔꯦ ꯂꯧꯈꯤ ꯑꯃꯗꯤ ꯃꯈꯜ ꯃꯈꯥ ꯀꯌꯥꯒꯤ ꯇ꯭ꯔꯤꯠꯃꯦꯟ ꯇꯧꯔꯕ ꯃꯇꯨꯡ ꯖꯦꯟꯕꯠꯄꯨ ꯒꯨꯋꯥꯍꯥꯇꯤꯗ ꯄꯨꯅꯅꯕ ꯍꯥꯏꯔꯛꯈꯤ꯫ ꯑꯗꯨꯕꯨ ꯃꯇꯝ ꯑꯗꯨꯗꯗꯤ ꯖꯦꯟꯕꯠꯀꯤ ꯏꯃꯨꯡ ꯃꯅꯨꯡꯗꯨ ꯁꯦꯟ ꯌꯥꯝꯅ ꯊꯣꯛꯇꯕꯅ ꯖꯦꯟꯕꯠꯄꯨ ꯒꯨꯋꯥꯍꯥꯇꯤꯗ ꯄꯨꯅꯅꯕ ꯃꯈꯣꯏꯒꯤ ꯎꯄꯥꯏ ꯂꯩꯈꯤꯗꯦ꯫ ꯃꯔꯝ ꯑꯗꯨꯗ ꯔꯤꯝꯁꯀꯤ ꯗꯣꯛꯇꯔ ꯑꯗꯨꯗ ꯒꯨꯋꯥꯍꯥꯇꯤ ꯅꯠꯇꯕ ꯑꯇꯣꯞꯄ ꯍꯣꯁꯄꯤꯇꯥꯜ ꯑꯃ ꯍꯥꯏꯕꯤꯅꯕ ꯍꯥꯏꯕꯗꯒꯤ ꯁꯤꯖ ꯍꯣꯁꯄꯤꯇꯥꯜꯗ ꯑꯣꯏꯅ ꯆꯠꯅꯅꯕ ꯍꯥꯏꯔꯛꯈꯤ꯫ ꯃꯁꯤꯗꯒꯤ ꯖꯦꯟꯕꯠꯄꯨ ꯃꯥꯒꯤ ꯏꯃꯨꯡ ꯃꯅꯨꯡꯅ ꯁꯤꯖ ꯍꯣꯁꯄꯤꯇꯥꯜꯗ ꯄꯨꯁꯤꯟꯈꯤ꯫ ꯑꯗꯨꯕꯨ ꯑꯋꯥꯕꯒꯤ ꯃꯊꯛꯇ ꯑꯋꯥꯕ ꯍꯥꯏꯕꯗꯨꯅꯤ꯫ ꯁꯤꯖ ꯍꯣꯁꯄꯤꯇꯥꯜꯒꯤ ꯀꯥꯎꯟꯇꯔꯅ ꯂꯨꯄꯥ 10,000 ꯗꯤꯄꯣꯖꯤꯠ ꯇꯧꯗ꯭ꯔꯕꯗꯤ ꯄꯦꯁꯦꯟ ꯃꯁꯛ ꯌꯦꯡꯕ ꯉꯝꯂꯣꯏ ꯍꯥꯏꯔꯛꯄꯗꯒꯤ ꯃꯊꯥ ꯁꯥꯅꯈꯤ꯫ ꯀꯣꯟꯅ ꯃꯃꯩꯊꯪꯗ ꯍꯣꯁꯄꯤꯇꯥꯜ ꯑꯗꯨꯗ ꯃꯈꯣꯏꯒꯤ ꯃꯔꯤ ꯃꯇꯥ ꯑꯃ ꯌꯥꯎꯔꯝꯕꯗꯒꯤ ꯃꯍꯥꯛꯅ ꯍꯥꯏꯅꯕꯤꯗꯨꯅ ꯖꯦꯟꯕꯠ ꯍꯣꯁꯄꯤꯇꯥꯜꯗ ꯄꯨꯁꯤꯟꯗꯨꯅ ICUꯗ ꯊꯝꯈꯤ꯫ ꯃꯁꯤꯒꯤ ꯃꯇꯨꯡ ꯁꯤꯖꯒꯤ ꯀꯣꯛꯀꯤ ꯗꯣꯛꯇꯔ ꯑꯣꯏꯅ ꯂꯩꯔꯤꯕ ꯗꯥꯛꯇꯔ ꯕ꯭ꯌꯥꯁꯅ ꯖꯦꯟꯕꯠꯀꯤ ꯉꯛꯁꯝꯗ ꯂꯩꯕ ꯁꯔꯚꯥꯏꯀꯜ ꯕꯣꯟ C6 ꯑꯁꯤ ꯁꯣꯛꯂꯦ, ꯑꯗꯨꯅ ꯃꯗꯨ ꯀꯛꯂꯒ ꯅꯤꯡꯒꯣꯡꯗꯒꯤ ꯂꯧꯔꯒ ꯕꯣꯟ ꯒ꯭ꯔꯥꯐ ꯇꯧꯒꯗꯕꯅꯤ, ꯃꯗꯨ ꯅꯠꯇ꯭ꯔꯕꯗꯤ ꯌꯥꯔꯔꯣꯏ, 60,000 ꯊꯧꯔꯥꯡ ꯇꯧꯔꯣ ꯍꯥꯏꯔꯛꯈꯤ꯫ ꯎꯄꯥꯏ ꯂꯩꯇ꯭ꯔꯕ ꯖꯦꯟꯕꯠꯀꯤ ꯃꯃꯥ ꯃꯄꯥꯅ ꯃꯈꯣꯏꯒꯤ ꯍꯤꯡꯈꯣꯜ ꯕꯟꯙꯣꯛ ꯊꯝꯈꯤ ꯑꯃꯗꯤ ꯉꯁꯥꯏ ꯖꯦꯟꯕꯠꯅ ꯌꯦꯡꯕ ꯆꯠꯈꯤꯕ ꯂꯧ ꯑꯗꯨꯁꯨ ꯃꯤꯉꯣꯟꯗ ꯂꯧꯒ ꯀꯣꯟꯅꯅ ꯄꯤꯊꯣꯛꯈꯤ꯫ ꯑꯁꯨꯝꯅ ꯖꯦꯟꯕꯠ ꯑꯣꯄꯔꯦꯁꯟ ꯑꯗꯨꯗꯤ ꯑꯁꯣꯏ ꯑꯉꯥꯝ ꯌꯥꯎꯗꯅ ꯄꯥꯡꯊꯣꯛꯂꯕ ꯃꯇꯨꯡ ꯈꯔ ꯐꯔꯦ ꯍꯥꯏꯗꯨꯅ ꯌꯨꯝꯗ ꯄꯨꯊꯗꯨꯅ ꯂꯩꯈꯤ꯫ ꯑꯗꯨꯕꯨ ꯃꯍꯥꯛ ꯀꯔꯤꯃꯠꯇ ꯂꯦꯡꯕ ꯑꯣꯠꯄ ꯉꯝꯗ꯭ꯔꯦ꯫ ꯃꯁꯥꯒꯤ ꯍꯤꯡꯅꯅꯕ ꯆꯥꯒꯗꯧꯔꯤꯕ ꯆꯥꯛ ꯐꯥꯎꯕ ꯃꯤꯅ ꯏꯜꯂꯒ ꯆꯥꯔꯤ꯫ ꯏꯉꯥꯎ ꯉꯥꯎꯅ ꯏꯆꯝ ꯆꯝꯅ ꯍꯤꯡꯂꯝꯕ ꯖꯦꯟꯕꯔꯠ ꯉꯁꯤꯗꯤ ꯃꯤꯃꯥꯟꯅꯗ꯭ꯔꯕ ꯑꯃ ꯍꯥꯏꯕꯗꯣ ꯑꯣꯏꯗꯨꯅ ꯂꯩꯔꯤ꯫ ꯃꯊꯪ ꯊꯥꯗ ꯐꯒꯗ꯭ꯔꯥ ꯈꯜꯂꯤ, ꯐꯠꯇꯦ꯫ ꯃꯊꯪ ꯆꯍꯤ ꯐꯒꯗ꯭ꯔꯥ ꯈꯜꯂꯤ, ꯐꯠꯇꯦ꯫ ꯑꯁꯨꯝꯅ ꯍꯧꯖꯤꯟꯈꯤꯕꯅ ꯆꯍꯤ ꯀꯌꯥ ꯍꯧꯖꯤꯟꯈ꯭ꯔꯦ꯫ ꯃꯁꯤꯗꯒꯤ ꯃꯍꯥꯛ ꯍꯤꯡꯕꯗ ꯁꯦꯟ ꯍꯥꯏꯕꯁꯤ ꯌꯥꯝꯅ ꯃꯔꯨ ꯑꯣꯏꯕꯅꯤꯅ ꯃꯇꯧ ꯀꯔꯝꯅ ꯁꯦꯟ ꯇꯥꯟꯁꯤꯒꯦ ꯍꯥꯏꯅ ꯈꯟꯕ ꯍꯧꯔꯛꯂꯤ꯫ ꯃꯁꯤꯗꯒꯤ ꯃꯍꯥꯛꯅ ꯑꯈꯪ ꯑꯍꯩ ꯀꯌꯥ ꯇꯥꯟꯅꯗꯨꯅ ꯃꯥꯒꯤ ꯑꯣꯏꯕ ꯌꯨꯇꯨꯕ ꯆꯦꯅꯦꯜ ꯑꯃ ꯍꯥꯡꯈꯤ꯫ ꯃꯃꯤ ꯇꯥꯏꯕꯪ ꯍꯥꯏꯅ ꯃꯤꯡꯊꯣꯟꯗꯨꯅ ꯆꯦꯅꯦꯜ ꯑꯗꯨꯗ ꯃꯈꯜ ꯃꯈꯜꯒꯤ ꯋꯥꯔꯤ ꯀꯌꯥ ꯂꯤꯗꯨꯅ ꯑꯇꯥꯕꯁꯤꯡꯒꯤ ꯊꯃꯣꯏ ꯄꯦꯟꯅꯅꯕ ꯍꯣꯠꯅꯈꯤ꯫ ꯑꯁꯨꯝꯅ ꯍꯣꯠꯅꯖꯔꯛꯄꯅ ꯖꯦꯟꯕꯔꯠ ꯍꯣꯠꯅꯖꯃꯟ ꯃꯍꯩ ꯐꯪꯗꯨꯅ ꯃꯥꯒꯤ ꯌꯨꯇꯨꯕꯇꯒꯤ ꯁꯦꯟ ꯈꯔ ꯈꯔ ꯂꯥꯛꯇꯨꯅ ꯃꯍꯥꯛ ꯃꯣꯃꯣꯟ ꯅꯣꯛꯄ ꯍꯧꯔꯛꯂꯤ꯫ ꯑꯗꯨꯕꯨ ꯃꯥꯒꯤ ꯈꯣꯟꯖꯦꯜ ꯇꯥꯔꯤꯕ ꯃꯤꯄꯨꯝ ꯈꯨꯗꯤꯡꯃꯛꯅꯗꯤ ꯃꯍꯥꯛꯀꯤ ꯐꯤꯕꯝ ꯑꯁꯤ ꯈꯪꯕ ꯅꯠꯇꯦ꯫ ꯖꯦꯟꯕꯔꯠꯅꯁꯨ ꯍꯥꯏꯗꯣꯛꯈꯤꯗꯦ, ꯃꯔꯝꯗꯤ ꯖꯦꯟꯕꯔꯠꯁꯨ ꯏꯀꯥꯏꯖꯈꯤ꯫ ꯑꯗꯨꯒ ꯑꯃꯔꯣꯝꯗ ꯖꯦꯟꯕꯔꯠꯅ ꯅꯥꯔꯤꯕ ꯑꯅꯥꯕ ꯑꯁꯤ ꯂꯥꯏꯒꯤ ꯁꯥꯎꯍꯨꯝꯁꯨ ꯌꯥꯎꯔꯝꯕ ꯌꯥꯏ ꯍꯥꯏꯗꯨꯅ ꯂꯥꯏ ꯀꯌꯥꯁꯨ ꯈꯣꯏꯔꯝꯈꯤ꯫ ꯃꯗꯨꯗ ꯃꯥꯏꯕꯤ ꯑꯃꯅ ꯖꯦꯟꯕꯔꯠꯀꯤ ꯌꯨꯝꯗ ꯃꯃꯤꯠ ꯄꯥꯟꯕ ꯅꯨꯡ ꯃꯨꯁꯤꯟ ꯃꯨꯕ ꯑꯃ ꯂꯩꯔꯦ ꯍꯥꯏꯅ ꯐꯥꯎꯔꯛꯈꯤ꯫ ꯃꯗꯨꯗꯒꯤ ꯖꯦꯟꯕꯔꯠꯀꯤ ꯃꯃꯥꯅ ꯀꯣꯏꯊꯤ ꯊꯤꯕꯗ ꯀꯩꯁꯨ ꯂꯩꯇꯕ ꯅꯨꯡ ꯑꯗꯣ ꯖꯦꯟꯕꯔꯠꯀꯤ ꯃꯃꯥꯅ ꯌꯥꯝ ꯆꯦꯛꯁꯤꯟꯅ ꯎꯄꯨ ꯃꯅꯨꯡꯗ ꯊꯅꯝꯈꯤ꯫ ꯃꯗꯨ ꯊꯦꯡꯅꯕꯗꯒꯤ ꯂꯧꯊꯣꯛꯇꯨꯅ ꯌꯦꯡꯕꯗ ꯇꯁꯦꯡꯅꯃꯛ ꯃꯃꯤꯠꯀꯤ ꯃꯑꯣꯡ ꯃꯥꯟꯕ ꯑꯅꯤ ꯄꯥꯜꯂꯝꯃꯤ꯫ ꯍꯦꯛ ꯌꯦꯡꯕꯗ ꯃꯤꯒꯤ ꯃꯀꯣꯛꯁꯨ ꯃꯥꯟꯈꯤ꯫ ꯍꯥꯏꯔꯤꯕ ꯅꯨꯡ ꯑꯗꯨ ꯖꯦꯟꯕꯔꯠꯀꯤ ꯃꯃꯥꯅ ꯇꯨꯔꯦꯟꯗ ꯊꯥꯗꯈꯤ꯫ ꯑꯁꯤꯒꯨꯝꯂꯕ ꯑꯀꯤ ꯑꯀꯤꯕ ꯀꯌꯥ ꯑꯃ ꯊꯣꯛꯈ꯭ꯔꯦ꯫ ꯃꯁꯤꯗꯒꯤ ꯃꯥꯏꯕꯤ ꯀꯌꯥꯅ ꯂꯥꯏ ꯑꯁꯨꯝ ꯈꯣꯏꯔꯝꯕꯗꯒꯤ ꯖꯦꯟꯕꯔꯠ ꯇꯞꯅ ꯇꯞꯅ ꯐꯒꯠꯂꯛꯈꯤ꯫ ꯑꯗꯨꯕꯨ ꯅꯣꯔꯃꯦꯜ ꯑꯣꯏꯅ ꯆꯠꯄ ꯂꯦꯡꯕꯗꯤ ꯉꯝꯗ꯭ꯔꯤ꯫ ꯑꯁꯨꯝꯅ ꯃꯍꯥꯛꯅ ꯃꯥꯒꯤ ꯆꯦꯅꯦꯜꯗ ꯋꯥꯔꯤ ꯄꯥꯊꯣꯛꯄꯗ ꯃꯥꯕꯨ ꯈꯣꯏꯗꯥꯖꯕ, ꯅꯨꯡꯁꯤꯖꯕ ꯃꯤꯑꯣꯏ ꯀꯌꯥ ꯃꯉꯣꯟꯗ ꯈꯪꯅꯁꯤ, ꯅꯨꯡꯁꯤꯅꯁꯤ ꯍꯥꯏꯔꯛꯈꯤ꯫ ꯑꯗꯨꯕꯨ ꯖꯦꯟꯕꯔꯠꯅ ꯃꯥꯒꯤ ꯑꯣꯏꯔꯤꯕ ꯐꯤꯕꯝ ꯑꯗꯨꯗ ꯃꯍꯥꯛꯅ ꯑꯃꯠꯇ ꯌꯥꯈꯤꯗꯦ꯫ ꯑꯁꯨꯝꯅ ꯂꯩꯔꯛꯄꯅ ꯅꯣꯡꯃꯗꯤ ꯖꯦꯟꯕꯔꯠꯀꯤ ꯅꯝꯕꯔꯗ ꯅꯨꯄꯤ ꯃꯆꯥ ꯑꯃꯁꯨ ꯋꯥꯔꯤ ꯊꯥꯔꯛꯈꯤ꯫ ꯍꯥꯏꯔꯤꯕ ꯅꯨꯄꯤ ꯃꯆꯥ ꯑꯗꯨꯁꯨ ꯖꯦꯟꯕꯔꯠꯇ ꯈꯪꯅꯁꯤ ꯍꯥꯏꯗꯨꯅ ꯋꯥ ꯍꯧꯗꯣꯔꯛꯈꯤ꯫ ꯑꯗꯨꯕꯨ ꯑꯍꯥꯟꯕꯗꯗꯤ ꯖꯦꯟꯕꯠ ꯌꯥꯈꯤꯗꯦ꯫ ꯑꯗꯨꯕꯨ ꯖꯦꯟꯕꯠꯅ ꯋꯥꯈꯜ ꯑꯃ ꯈꯟꯈꯤ꯫ ꯃꯍꯥꯛꯁꯨ ꯑꯇꯩ ꯅꯨꯄꯤꯒꯨꯝꯅ ꯃꯥꯒꯤ ꯐꯤꯕꯝ ꯑꯁꯤ ꯍꯦꯛ ꯈꯪꯂꯛꯄꯗ ꯁꯣꯏꯗꯅ ꯍꯟꯗꯣꯛꯈꯤꯅꯤ ꯍꯥꯏꯅ ꯈꯟꯈꯤ꯫ ꯃꯁꯤꯗꯒꯤ ꯖꯦꯟꯕꯠꯅ ꯅꯨꯄꯤ ꯃꯆꯥ ꯑꯗꯨꯅ ꯍꯥꯏꯔꯤꯕ ꯋꯥꯐꯝ ꯑꯗꯣ ꯌꯥꯈꯤ꯫ ꯑꯁꯨꯝꯅ ꯖꯦꯟꯕꯠ ꯃꯣꯏꯔꯥꯡ ꯉꯥꯡꯈ ꯂꯋꯥꯏꯗꯒꯤ ꯑꯟꯖꯤꯇꯥ ꯆꯅꯨꯒ ꯄꯥꯎ ꯐꯥꯎꯅꯗꯨꯅ ꯅꯨꯡꯁꯤ ꯃꯔꯤ ꯊꯝꯈꯤ꯫ ꯖꯦꯟꯕꯠꯅ ꯃꯥꯒꯤ ꯑꯁꯦꯡꯕ ꯃꯁꯛ ꯇꯥꯛꯂꯕ ꯐꯥꯎꯕꯗ ꯑꯟꯖꯤꯇꯥꯗꯤ ꯃꯍꯥꯛꯀꯤ ꯈꯣꯡꯐꯝ ꯑꯗꯣ ꯍꯜꯂꯨ ꯍꯥꯏꯕ ꯌꯥꯈꯤꯗꯦ꯫ ꯃꯔꯝ ꯑꯁꯤꯅ ꯖꯦꯟꯕꯠ ꯑꯃꯗꯤ ꯑꯟꯖꯤꯇꯥ ꯃꯈꯣꯏ ꯑꯅꯤ ꯊꯃꯣꯏ ꯊꯃꯣꯏ ꯇꯤꯟꯅꯗꯨꯅ ꯅꯨꯡꯁꯤꯅꯔꯛꯄ ꯀꯨꯏꯔꯦ꯫ ꯃꯁꯤꯗꯒꯤ ꯅꯣꯡꯃ ꯑꯟꯖꯤꯇꯥꯅ ꯖꯦꯟꯕꯠꯀꯤ ꯌꯨꯝꯗ ꯂꯥꯛꯇꯨꯅ ꯃꯍꯥꯛ ꯌꯨꯝꯗ ꯍꯟꯕ ꯉꯝꯂꯔꯣꯏ ꯍꯥꯏꯗꯨꯅ ꯂꯩꯈꯤ꯫ ꯃꯁꯤꯗꯒꯤ ꯑꯟꯖꯤꯇꯥꯒꯤ ꯏꯃꯨꯡ ꯃꯅꯨꯡꯅ ꯃꯊꯣꯡ ꯆꯥꯗꯕ ꯅꯨꯄꯥꯗ ꯌꯨꯝ ꯄꯥꯜꯂꯤ ꯍꯥꯏꯗꯨꯅ ꯃꯍꯥꯛꯄꯨ ꯏꯟꯊꯣꯛꯄꯤꯈꯤ꯫ ꯃꯔꯝ ꯑꯗꯨꯅ ꯖꯦꯟꯕꯠꯀꯤ ꯏꯃꯨꯡ ꯃꯅꯨꯡꯅ ꯖꯦꯟꯕꯠ ꯑꯃꯗꯤ ꯑꯟꯖꯤꯇꯥ ꯀꯩꯅꯥ ꯀꯠꯄꯤꯗꯨꯅ ꯂꯨꯍꯣꯡꯈꯤ꯫ ꯃꯗꯨꯗ ꯃꯌꯥꯝꯅ ꯈꯟꯅꯈꯤ, ꯑꯟꯖꯤꯇꯥꯒ ꯖꯦꯟꯕꯠꯀ ꯑꯁꯤ ꯋꯥꯕꯅ ꯈꯝ ꯊꯦꯡꯂꯒꯅꯤ꯫ ꯃꯇꯝ ꯈꯔꯒꯤ ꯃꯇꯨꯡ ꯑꯟꯖꯤꯇꯥ ꯃꯄꯥꯝꯗ ꯍꯟꯈ꯭ꯔꯒꯅꯤ, ꯑꯗꯨꯒ ꯑꯇꯣꯞꯄ ꯅꯨꯄꯥꯗ ꯃꯌꯨꯝ ꯄꯥꯟꯈꯤꯅꯤ ꯍꯥꯏꯅ ꯈꯟꯅꯈꯤ꯫ ꯑꯁꯨꯝꯅ ꯖꯦꯟꯕꯠ ꯑꯃꯗꯤ ꯑꯟꯖꯤꯇꯥ ꯃꯈꯣꯏ ꯑꯅꯤꯒꯤ ꯀꯩꯅꯥ ꯀꯠꯄꯒꯤ ꯊꯧꯔꯝ ꯑꯗꯣ ꯌꯥꯎꯕ ꯂꯥꯛꯈꯤꯕ ꯂꯩꯀꯥꯏ ꯑꯗꯨꯒꯤ ꯒꯨꯟꯗꯥ ꯐꯗꯥ ꯑꯣꯏꯅ ꯇꯧꯕ ꯅꯨꯄꯤꯗ ꯀꯔꯥꯝꯕ ꯅꯨꯄꯥ ꯑꯃꯅ ꯑꯟꯖꯤꯇꯥꯒꯤ ꯐꯖꯔꯕ ꯃꯁꯛ ꯑꯗꯣ ꯎꯈ꯭ꯔꯦ꯫ ꯃꯗꯨꯗꯒꯤ ꯂꯩꯀꯥꯏꯒꯤ ꯒꯨꯟꯗꯥ ꯐꯗꯥ ꯑꯣꯏꯅ ꯇꯧꯕ ꯁꯦꯈꯔꯅ ꯑꯟꯖꯤꯇꯥꯕꯨ ꯃꯤꯁꯧ ꯆꯪꯕ ꯍꯧꯈꯤ꯫ ꯁꯦꯈꯔꯅ ꯑꯟꯖꯤꯇꯥ ꯑꯃꯗꯤ ꯖꯦꯟꯕꯠꯀꯤ ꯀꯩꯅꯥ ꯀꯠꯄ ꯌꯦꯡꯂꯨꯔꯒ ꯂꯝꯕꯤꯗ ꯂꯥꯛꯏ꯫ ꯃꯗꯨꯗ ꯃꯥꯒꯤ ꯃꯃꯥꯟꯅꯕꯁꯤꯡꯗ, "ꯑꯩ, ꯉꯥꯏꯈꯣꯅꯦ, ꯃꯥꯒꯤ ꯖꯦꯟꯕꯠ ꯍꯥꯏꯕ ꯁꯤꯔꯨꯝ ꯅꯥꯔꯨꯝ ꯇꯧꯕꯗꯨꯒꯤ ꯅꯨꯄꯤ ꯑꯣꯏꯅꯤ ꯍꯥꯏꯗꯨꯅ ꯂꯥꯛꯂꯤꯕꯤ ꯅꯨꯄꯤꯗꯨꯕꯨ ꯃꯁꯛꯄꯨ ꯐꯅ ꯐꯖꯩꯅꯦ꯫ ꯑꯣ, ꯄꯥꯝꯃꯨꯏꯗ꯫" "ꯌꯥꯔꯦ ꯚꯥꯏ, ꯃꯤꯒꯤ ꯑꯁꯣꯟꯕ ꯅꯨꯄꯥꯗꯨꯒꯤ ꯁꯦꯕꯥ ꯇꯧꯔꯨꯅꯤ ꯍꯥꯏꯗꯅ ꯂꯥꯛꯂꯤꯕꯤ ꯊꯧꯅꯥ ꯐꯕꯤ ꯀꯠꯊꯣꯛꯄ ꯍꯩꯕꯤ ꯅꯨꯄꯤꯗꯨꯗ ꯅꯪꯅ ꯑꯃꯨꯛ ꯃꯤꯁꯧ ꯆꯪꯕꯤꯔꯤꯕꯅꯤꯅꯦ, ꯍꯥ? ꯅꯪꯒꯤ ꯅꯨꯄꯤꯁꯨ ꯇꯔꯦꯠ ꯅꯤꯄꯥꯜ ꯁꯨꯔꯗꯥꯏꯅꯦ? ꯅꯣꯡꯈꯣꯡ ꯈꯨꯗꯤꯡꯒꯤ ꯅꯨꯄꯤ ꯆꯦꯟꯕꯅꯤꯅ ꯌꯥꯝꯗꯥꯏꯑꯕ꯫" "ꯌꯥꯔꯦ ꯚꯥꯏ, ꯅꯨꯄꯥ ꯍꯥꯏꯁꯤꯗꯤꯅꯦ ꯅꯨꯄꯥꯅꯤ꯫ ꯑꯄꯥꯝ ꯑꯄꯥꯝꯕ ꯂꯩꯔꯥꯡꯗꯨꯗꯤꯅꯦ ꯄꯠ ꯄꯠ ꯊꯠꯂꯒꯅꯦ ꯁꯦ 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 ꯅꯥꯄꯁꯤꯗ ꯊꯦꯠꯀꯗꯕ꯫ ꯌꯥꯗ꯭ꯔꯗꯅ ꯈꯣꯡꯄꯥꯛꯁꯤꯅꯦ ꯆꯕꯦꯠ ꯆꯕꯦꯠ ꯅꯦꯠꯈꯥꯏꯒꯗꯕ, ꯈꯪꯉꯦꯗꯅ?" "ꯚꯥꯏ, ꯅꯪꯅ ꯅꯦꯠꯈꯥꯏꯔꯤꯗꯨ ꯀꯩꯁꯨ ꯂꯩꯇꯕ ꯂꯩ, ꯍꯥꯏꯗꯤ ꯖꯨꯕꯥ ꯀꯨꯁꯨꯝꯒꯨꯝꯕ, ꯃꯣꯔꯣꯛ ꯂꯩꯒꯨꯝꯕꯗ ꯅꯦꯠꯈꯥꯏꯔꯕꯗꯤꯅꯦ, ꯀꯩꯁꯨ ꯍꯥꯏꯔꯣꯏ꯫ ꯑꯗꯨꯒ ꯑꯇꯔ ꯒꯨꯂꯥꯞꯀꯨꯝꯕꯗ ꯅꯦꯠꯈꯥꯏꯔꯨꯔꯗꯤ ꯇꯤꯡꯈꯪ ꯌꯨꯅꯤꯀꯣ ꯚꯥꯏ꯫ ꯑꯩ ꯇꯤꯡꯈꯪꯗꯨ ꯌꯨꯗꯅꯕ ꯈꯣꯡꯁꯤ ꯕꯨꯠ ꯇꯣꯡꯕ ꯇꯥꯔꯦꯗꯅ꯫" ꯑꯁꯨꯝꯅ ꯃꯈꯣꯏ ꯃꯃꯥꯟꯅꯕꯁꯤꯡꯗꯨ ꯋꯥꯔꯤ ꯁꯥꯟꯅ ꯁꯥꯟꯅ ꯌꯨ ꯇꯞ ꯇꯥꯅ ꯉꯥꯎꯔꯒ ꯍꯥꯏꯔꯪ ꯍꯥꯏꯔꯪ ꯆꯠꯈꯤ꯫ ꯁꯣꯝꯗ ꯖꯦꯝꯕꯥꯠꯀꯤ ꯌꯨꯝꯗ ꯃꯌꯥꯝ ꯄꯨꯝꯅꯃꯛ ꯆꯥꯛ ꯆꯥꯔꯕ ꯃꯇꯨꯡ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯃꯇꯝꯗꯨ ꯅꯨꯃꯤꯗꯥꯡꯒꯤ ꯄꯨꯡ 11 ꯍꯦꯜꯂꯤ, 12 ꯇꯥꯔꯛꯂꯦ꯫ ꯀꯅꯥꯁꯨ ꯀꯔꯤꯁꯨ ꯂꯥꯡꯗ꯭ꯔꯦ꯫ ꯃꯗꯨꯗ ꯖꯦꯝꯕꯥꯠꯅ, "ꯑꯣꯏ, ꯇꯨꯝꯃꯕꯣ ꯅꯪꯕꯣ?" "ꯇꯨꯝꯗ꯭ꯔꯤꯌꯦ꯫" "ꯑꯦ, ꯇꯨꯝꯅꯤꯡꯗ꯭ꯔꯤꯕꯣ?" "ꯍꯣꯏ, ꯇꯨꯝꯅꯤꯡꯗ꯭ꯔꯤꯌꯦ꯫" "ꯑꯩꯗꯤ ꯁꯨꯃꯥꯏꯅ ꯅꯪꯁꯦ ꯏꯅꯥꯛꯇ ꯂꯩꯅꯤ ꯀꯥꯏꯁꯦ ꯊꯥꯖꯔꯨꯗꯦ꯫ ꯑꯗꯣ ꯍꯧꯖꯤꯛꯇꯤ ꯊꯥꯖꯔꯕ ꯅꯠꯇ꯭ꯔꯣ?" "ꯑꯣ, ꯊꯥꯖꯔꯦ, ꯊꯥꯖꯔꯦ꯫ ꯑꯗꯣ ꯇꯨꯝꯅꯕ ꯇꯧꯔꯁꯤ꯫ ꯄꯨꯡꯁꯤ 12 ꯇꯥꯔꯦꯅꯦ꯫" "ꯑꯩꯗꯤ ꯇꯨꯝꯅꯤꯡꯗ꯭ꯔꯤꯌꯦ꯫" "ꯍꯩ, ꯀꯩꯒꯤ ꯇꯨꯝꯅꯤꯡꯗꯕ, ꯍꯥ? ꯌꯨꯝꯗ ꯂꯩꯔꯤꯉꯩꯗꯅ ꯄꯨꯡ 9 ꯇꯥꯔꯛꯄꯗ ꯒꯨꯗ ꯅꯥꯏꯠ, ꯑꯗꯨꯒ FBꯗꯅ ꯑꯣꯟꯂꯥꯏꯟ꯫ ꯇꯨꯝꯃꯨ, ꯇꯨꯝꯃꯨ, ꯇꯨꯝꯗꯕ ꯌꯥꯔꯣꯏ꯫ ꯁꯦ, ꯇꯨꯝꯃꯣ꯫" "ꯑꯁ, ꯃꯁꯤ ꯅꯨꯄꯥꯁꯤꯗꯤꯕ꯫ ꯃꯤꯅ ꯇꯨꯝꯅꯤꯡꯗꯦ ꯍꯥꯏꯔꯒ꯫" "ꯍꯣ, ꯑꯗꯨꯅꯤꯗꯅ, ꯅꯨꯡꯁꯤꯈ꯭ꯔꯕ ꯂꯝꯍꯦꯟꯕꯤ ꯆꯟ ꯍꯥꯏꯁꯤ꯫" ꯑꯁꯨꯝꯅ ꯃꯈꯣꯏ ꯅꯨꯡꯉꯥꯏꯅ ꯇꯨꯝꯈꯤ꯫ ꯅꯨꯃꯤꯠ ꯑꯗꯨꯃ ꯍꯧꯈ꯭ꯔꯦ꯫ ꯑꯁꯨꯝꯅ ꯅꯨꯃꯤꯠ ꯑꯁꯨꯝ ꯑꯁꯨꯝ ꯍꯧꯈꯤꯕꯅ ꯊꯥ 3 ꯐꯥꯔꯛꯂꯦ꯫ ꯑꯗꯨꯕꯨ ꯂꯩꯀꯥꯏ ꯃꯤꯌꯥꯝꯅ ꯈꯜꯂꯝꯕ ꯋꯥꯈꯜ ꯄꯨꯝꯅꯃꯛ ꯇꯥꯏꯑꯣꯟꯅꯈꯤ꯫ ꯑꯌꯨꯛꯀꯤ ꯃꯇꯝꯅꯤ꯫ ꯂꯩꯀꯥꯏꯒꯤ ꯗꯨꯀꯥꯟ ꯑꯗꯨꯗ ꯃꯈꯣꯏ ꯅꯨꯄꯤ ꯃꯧ ꯈꯔ ꯄꯣꯠ ꯂꯩꯔꯤ꯫ ꯃꯗꯨꯗ ꯅꯨꯄꯤ ꯑꯃꯅ, "ꯏꯆꯦ, ꯉꯥꯏꯈꯣꯅꯦ꯫ ꯃꯈꯣꯏꯒꯤ ꯖꯦꯟꯕꯥꯠꯀꯤ ꯃꯇꯩ ꯃꯅꯥꯎꯗꯨꯕꯨ ꯑꯣꯟꯊꯣꯛꯅ ꯅꯨꯡꯉꯥꯏꯅ ꯄꯥꯟꯈ꯭ꯔꯦ ꯍꯥꯏ ꯋꯥꯅꯤ꯫" "ꯑꯣ, ꯂꯩꯈ꯭ꯔꯦ, ꯂꯩꯈ꯭ꯔꯦ, ꯅꯨꯡꯉꯥꯏꯅ ꯄꯥꯟꯈ꯭ꯔꯦ꯫ ꯑꯩꯈꯣꯏꯗꯤ ꯍꯞꯇꯥ ꯐꯥꯔꯛꯄꯗ ꯆꯔꯥ ꯍꯦꯟꯒꯗ꯭ꯔꯥꯅ ꯈꯜꯂꯨꯕꯅꯤ꯫ ꯑꯗꯨꯕꯨ ꯆꯔꯥ ꯍꯦꯟꯕꯗꯤ ꯂꯥꯏꯔꯗꯅ ꯆꯦꯛꯀꯤ ꯌꯨꯝ ꯐꯖꯕ ꯑꯃ ꯁꯥꯈꯤꯅꯦ꯫ ꯑꯗꯨ ꯉꯥꯏꯈꯣꯅꯦ, ꯅꯠꯇꯦ, ꯀꯔꯥꯏꯗꯒꯤ ꯁꯦꯡꯅ ꯁꯥꯔꯤꯕꯖꯥꯠꯅꯣ?" "ꯑꯣ, ꯈꯪꯗꯦ, ꯈꯪꯗꯦ꯫ ꯑꯩꯅ ꯍꯥꯏꯗ꯭ꯔꯣ, ꯃꯈꯣꯏ ꯏꯃꯨꯡꯁꯦ ꯃꯑꯣꯡ ꯃꯥꯟꯗꯅ ꯁꯦꯟ ꯌꯥꯝꯅ ꯄꯥꯏꯕꯅꯤ ꯍꯥꯏꯗꯅ꯫ ꯍꯩ, ꯉꯥꯏꯈꯣꯅꯦ꯫" ꯍꯥꯏꯅꯔꯤꯉꯩꯁꯤꯗ ꯑꯟꯖꯤꯇꯥꯗꯤ ꯂꯥꯛꯄꯨ ꯂꯥꯛꯑꯦꯅꯦ꯫ "ꯑꯟꯖꯤꯇꯥ, ꯅꯪꯕꯨ ꯀꯩ ꯂꯩꯒꯦ ꯍꯥꯏꯅꯣꯅꯦ?" "ꯏꯆꯦ, ꯑꯩ ꯊꯥꯎ ꯈꯔ ꯂꯩꯒꯦꯅ ꯂꯥꯛꯄꯅꯤ꯫" "ꯑꯣ, ꯂꯩꯌꯨ, ꯂꯩꯌꯨ꯫ ꯑꯍꯥꯎ ꯑꯍꯥꯎꯕ ꯆꯥꯔ ꯃꯥꯜꯂꯦꯗ꯫" "ꯀꯗꯥꯏꯗꯩꯅꯣꯗ ꯏꯆꯦ, ꯆꯥꯗꯦꯗ꯫" ꯑꯁꯨꯝꯅ ꯋꯥꯔꯤ ꯁꯥꯟꯅꯔꯒ ꯄꯣꯠ ꯈꯔ ꯂꯩꯔꯕ ꯃꯇꯨꯡ ꯑꯟꯖꯤꯇꯥ ꯌꯨꯝꯂꯣꯝꯗ ꯍꯟꯈꯤ꯫ ꯑꯗꯨꯒ ꯂꯩꯀꯥꯏꯒꯤ ꯃꯧꯁꯤꯡ ꯑꯗꯨꯁꯨ ꯗꯨꯀꯥꯟꯗ ꯄꯣꯠ ꯂꯩꯍꯧꯔꯤ꯫ ꯑꯁꯨꯝꯅ ꯑꯟꯖꯤꯇꯥꯅ ꯌꯨꯝꯗ ꯍꯜꯂꯛꯄꯗ ꯂꯩꯀꯥꯏꯒꯤ ꯒꯨꯟꯗꯥ ꯐꯗꯥ ꯑꯣꯏꯅ ꯇꯧꯕ ꯁꯦꯈꯔꯒ ꯊꯦꯡꯅꯈꯤ꯫ ꯃꯗꯨꯗ ꯁꯦꯈꯔꯅ ꯑꯟꯖꯤꯇꯥꯕꯨ ꯍꯦꯛ ꯎꯕꯃꯛꯇꯗ, "ꯍꯥꯏ ꯍꯥꯏ, ꯃꯁꯤꯗꯤ ꯀꯨꯏꯔ ꯀꯨꯏꯔꯒ ꯍꯦꯟꯅ ꯁꯨꯝ ꯐꯖꯔꯛꯏꯅꯦ꯫ ꯑꯁ, ꯑꯟꯖꯤꯇꯥ, ꯗꯨꯀꯥꯟ ꯆꯠꯂꯨꯏꯔꯣ ꯅꯪꯕꯣ?" "ꯑꯁ, ꯍꯩꯅꯗꯦ꯫ ꯑꯧ, ꯆꯠꯂꯨꯏꯅꯦ꯫ ꯑꯗꯣ ꯅꯪꯕꯨ ꯀꯔꯤ ꯀꯔꯤ ꯆꯥꯔꯤꯒꯦ? ꯅꯁꯛꯀꯁꯤꯕꯨ ꯁꯨꯝ ꯐꯖꯔꯛꯑꯦꯅꯦ꯫ ꯀꯥ ꯁꯦꯈꯔ, ꯑꯩ ꯆꯠꯂꯒꯦ꯫" "ꯑꯦ, ꯉꯥꯏꯈꯣꯅꯦ꯫ ꯀꯩꯅꯣ ꯀꯀꯥ ꯀꯥꯏꯅ ꯆꯤꯡꯕꯨ ꯂꯥꯎꯏꯅꯦ꯫ ꯅꯁꯛ ꯐꯖꯩꯅ ꯄꯣꯡꯉꯤꯔꯣ? ꯀꯩꯅꯣ ꯀꯀꯥꯅ ꯍꯥꯏꯗꯨꯕꯣ? ꯑꯩꯁꯤ ꯂꯩꯁꯥꯕꯤ ꯅꯠꯇꯤꯌꯦ꯫" "ꯍꯦꯔꯥ, ꯑꯩꯕꯨ ꯑꯉꯥꯡ ꯃꯆꯥꯗꯧꯅ ꯅꯪꯒꯤ ꯅꯨꯄꯥ ꯄꯗ꯭ꯔꯥꯛ ꯄꯗ꯭ꯔꯥꯛꯇꯨꯅ ꯅꯪꯕꯨ ꯂꯨꯅ ꯄꯦꯟꯖꯅ ꯊꯝꯕꯤꯔꯝꯒꯅꯤ ꯍꯥꯏꯕꯗꯣ ꯑꯩ ꯊꯥꯖꯗꯦ꯫ ꯑꯗꯨꯏ ꯁꯔꯨꯛ ꯑꯩꯒꯤꯗ ꯅꯨꯡꯉꯥꯏꯅ ꯂꯩꯁꯤꯗꯅ꯫ ꯈꯪꯕ꯭ꯔꯥ? ꯅꯪꯒꯨꯝꯕ ꯌꯨꯔꯥꯏ ꯆꯨꯕ ꯑꯆꯣꯠꯄ ꯅꯪꯒ ꯑꯩꯒꯤ ꯏꯁꯣꯔ ꯑꯣꯏꯔꯤꯕ ꯗꯥꯒ ꯆꯥꯡꯗꯝꯅꯕ ꯅꯠꯇꯦꯂꯥ?" "ꯉꯥꯏꯈꯣ ꯑꯟꯖꯤꯇꯥ, ꯅꯪꯒꯨꯝꯕꯅꯁꯨ ꯑꯩꯒꯤ ꯃꯥꯏꯗ ꯈꯨꯄꯥꯛꯅ ꯊꯥꯔꯕ? ꯅꯪ ꯁꯦꯈꯔ ꯀꯅꯥꯅꯣ ꯍꯥꯏꯕꯁꯤ ꯈꯪꯗ꯭ꯔ ꯃꯥꯜꯂꯦꯅꯦ꯫" "ꯈꯪꯉꯤ꯫ ꯀꯩꯒꯤ ꯈꯪꯗꯅꯤ? ꯁꯦꯈꯔ ꯒꯨꯟꯗꯥ ꯇꯧꯕ, ꯅꯤꯁꯥ ꯆꯥꯕ, ꯅꯨꯄꯤꯗ ꯆꯣꯞꯄ ꯃꯨꯛꯁꯟꯅꯤ꯫" "ꯑꯟꯖꯤꯇꯥ!" "ꯍꯩ, ꯍꯩ, ꯀꯩꯗꯧꯅꯔꯦꯅꯦꯍꯦ? ꯀꯩꯅꯣ ꯂꯝꯖꯥꯎ ꯁꯣꯔꯣꯛꯁꯤꯗ?" "ꯏꯅꯦ, ꯑꯉꯥꯡꯁꯤꯗ ꯁꯨꯝ ꯐꯥꯒꯤ ꯇꯧꯔꯝꯕꯅꯤꯗ꯫ ꯑꯩ ꯆꯠꯂꯒꯦ꯫" "ꯍꯣꯏ, ꯍꯣꯏ, ꯏꯕꯨꯡꯉꯣ꯫ ꯐꯥꯒꯤ ꯃꯇꯥꯡ ꯆꯥꯗ꯭ꯔꯕꯗꯤꯅꯦ, ꯈꯨꯄꯥꯛ ꯈꯨꯅꯝꯗꯒꯤ ꯍꯦꯟꯗꯣꯛꯇꯅ ꯈꯣꯡꯄꯥꯛ ꯂꯥꯛꯈꯤꯅꯤ꯫" "ꯍꯅꯨꯕꯤ, ꯅꯪ ꯉꯁꯨ ꯁꯣꯏꯔꯣꯏ ꯉꯁꯤ꯫ ꯑꯣꯏ, ꯁꯩꯍꯦꯟꯕꯤ, ꯁꯣꯏꯅꯥꯏꯕꯒꯤ ꯅꯨꯄꯤ, ꯑꯩ ꯆꯠꯂꯦ꯫ ꯑꯩꯅ ꯀꯔꯤ ꯇꯧꯔꯛꯄ ꯉꯝꯕꯒꯦ ꯍꯥꯏꯕꯗꯣ ꯅꯪ ꯅꯃꯤꯠ ꯆꯤꯛꯅ ꯌꯦꯡꯉꯨ꯫" "ꯌꯥꯔꯦ, ꯌꯥꯔꯦ, ꯏꯕꯨꯡꯉꯣ, ꯌꯧꯔꯣ꯫ ꯍꯥꯏ, ꯑꯟꯖꯤꯇꯥ, ꯆꯠꯂꯁꯤ ꯂꯥꯛꯑꯣ꯫" "ꯍꯣꯏꯅꯦ꯫" ꯑꯁꯨꯝꯅ ꯑꯟꯖꯤꯇꯥ ꯑꯃꯗꯤ ꯁꯦꯈꯔ ꯃꯈꯣꯏ ꯑꯅꯤꯅ ꯋꯥ ꯁꯪꯒꯠꯅꯔꯤꯉꯩ, ꯂꯩꯀꯥꯏ ꯑꯗꯨꯒꯤ ꯑꯍꯟ ꯎꯃꯣꯅꯤ ꯂꯥꯛꯇꯨꯅ ꯈꯥꯝꯗꯣꯛꯅꯔꯒ ꯑꯟꯖꯤꯇꯥꯕꯨ ꯄꯨꯗꯨꯅ ꯑꯟꯖꯤꯇꯥꯒꯤ ꯌꯨꯝꯗ ꯂꯥꯛꯈꯤ꯫ ꯑꯗꯨꯒ ꯑꯟꯖꯤꯇꯥꯕꯨ ꯃꯥꯒꯤ ꯊꯣꯡꯒꯥꯜꯗ ꯊꯝꯕꯤꯔꯝꯂꯒ ꯑꯍꯟ ꯅꯨꯄꯤ ꯑꯗꯨꯗꯤ ꯆꯠꯈ꯭ꯔꯦ꯫ ꯃꯁꯤꯗꯒꯤ ꯑꯟꯖꯤꯇꯥꯁꯨ ꯌꯨꯝꯗ ꯆꯪꯂꯛꯏ꯫ ꯃꯇꯝ ꯑꯗꯨꯗ ꯑꯟꯖꯤꯇꯥꯅ ꯏꯅꯨꯡ ꯅꯨꯡꯉꯥꯏꯇꯅ ꯂꯩꯕꯗꯣ ꯖꯦꯟꯕꯠꯅ ꯎꯈꯤ꯫ ꯃꯗꯨꯗ ꯖꯦꯟꯕꯠꯅ, "ꯍꯥꯏ, ꯃꯅꯝꯃ, ꯀꯩꯗꯧꯔꯦ? ꯅꯁꯥ ꯅꯨꯡꯉꯥꯏꯇ꯭ꯔꯕꯣ ꯅꯪꯕꯣ?" "ꯍꯥ? ꯀꯩꯁꯨ ꯇꯧꯗꯤꯌꯦ ꯗꯥ꯫" "ꯅꯪ ꯋꯥ ꯂꯣꯠꯀꯅꯨ꯫ ꯀꯩꯗꯧꯔꯒꯦꯕ?" ꯑꯁꯨꯝꯅ ꯖꯦꯟꯕꯠꯅ ꯒꯤꯔꯤ ꯒꯤꯔꯤ ꯇꯛꯁꯤꯜꯂꯛꯄ ꯑꯗꯨꯗ ꯑꯟꯖꯤꯇꯥꯅ ꯉꯁꯥꯏ ꯊꯣꯛꯈꯤꯕ ꯊꯧꯗꯣꯛꯁꯤꯡ ꯑꯗꯣ ꯂꯣꯏꯅ ꯍꯥꯏꯈꯤ꯫ ꯋꯥꯗꯨ ꯇꯥꯕꯗ ꯖꯦꯟꯕꯠ ꯇꯧꯐꯝ ꯈꯪꯗꯅ ꯌꯥꯝꯅ ꯁꯥꯎꯅꯤꯡꯈꯤ꯫ ꯑꯗꯨꯕꯨ ꯑꯟꯖꯤꯇꯥꯒꯤ ꯄꯨꯛꯅꯤꯡ ꯐꯥꯊꯔꯒ ꯃꯇꯨꯡ ꯃꯥꯒ ꯊꯦꯡꯅꯗꯅꯕ ꯍꯣꯠꯅꯧ ꯍꯥꯏꯗꯨꯅ ꯄꯨꯛꯅꯤꯡ ꯐꯥꯊꯈꯤ꯫ ꯃꯁꯤꯗꯒꯤ ꯑꯟꯖꯤꯇꯥꯗꯣ ꯆꯥꯛꯈꯨꯝꯗ ꯆꯪꯗꯨꯅ ꯆꯥꯛ ꯊꯣꯡꯈ꯭ꯔꯦ꯫ ꯑꯗꯨꯕꯨ ꯄꯥꯎ ꯑꯗꯣ ꯃꯊꯪ ꯃꯊꯪ ꯈꯪꯅꯔꯛꯇꯨꯅ ꯖꯦꯟꯕꯠꯀꯤ ꯃꯃꯥ ꯃꯄꯥ ꯑꯃꯗꯤ ꯖꯦꯟꯕꯠꯀꯤ ꯃꯈꯥ ꯊꯥꯕ ꯃꯅꯥꯎꯄꯥꯁꯤꯡꯅ ꯁꯦꯈꯔꯕꯨ ꯐꯨꯅꯕꯒꯤ ꯀꯣꯏꯊꯤ ꯊꯤꯈꯤ꯫ ꯑꯗꯨꯕꯨ ꯁꯦꯈꯔꯗꯤ ꯂꯣꯠꯈ꯭ꯔꯦ꯫ ꯅꯨꯃꯤꯠ ꯑꯗꯨꯒꯤ ꯅꯨꯃꯤꯗꯥꯡꯗ ꯖꯦꯟꯕꯠꯅ ꯃꯥꯒꯤ ꯃꯃꯥꯟꯅꯕ ꯑꯃꯗ ꯃꯦꯁꯦꯖ ꯊꯥꯗꯨꯅ ꯌꯥꯝꯅ ꯂꯨꯕ ꯋꯥꯔꯤ ꯑꯃ ꯁꯥꯟꯅꯈꯤ꯫ ꯃꯁꯤꯒꯤ ꯃꯇꯨꯡ ꯑꯟꯖꯤꯇꯥꯅ ꯆꯥꯛ ꯂꯣꯏꯔꯦ ꯍꯥꯏꯗꯨꯅ ꯃꯈꯣꯏ ꯄꯨꯟꯅ ꯆꯥꯃꯤꯟꯅꯗꯨꯅ ꯇꯨꯝꯈꯤ꯫ ꯃꯊꯪꯒꯤ ꯑꯌꯨꯛꯅꯤ꯫ ꯖꯦꯟꯕꯠꯇꯨ ꯉꯁꯤꯗꯤ ꯃꯃꯥꯟꯅꯕ ꯂꯥꯛꯀꯗꯕ ꯂꯩ, ꯑꯗꯨꯅ ꯃꯄꯥꯟꯗ ꯑꯣꯏꯅ ꯍꯪꯆꯤꯠ ꯂꯥꯡꯒꯦ ꯍꯥꯏꯗꯨꯅ ꯃꯍꯥꯛ ꯋꯤꯜ ꯆꯤꯌꯔ ꯇꯣꯡꯗꯨꯅ ꯃꯄꯥꯟꯗ ꯂꯩꯈꯤ꯫ ꯍꯥꯏꯕꯒ ꯇꯧꯕꯒ ꯖꯦꯟꯕꯠꯀꯤ ꯃꯃꯥꯟꯅꯕ ꯑꯃ ꯂꯥꯛꯇꯨꯅ ꯃꯈꯣꯏ ꯑꯅꯤ ꯋꯥꯔꯤ ꯁꯥꯟꯅꯈꯤ꯫ ꯑꯗꯨꯒ ꯑꯟꯖꯤꯇꯥꯅ ꯏꯃꯨꯡꯗ ꯆꯥ ꯂꯣꯜꯍꯜꯂꯤ꯫ ꯇꯥꯟꯖꯥ ꯑꯗꯨꯗ ꯁꯨꯃꯥꯡꯗ ꯐꯝꯂꯤꯕ ꯖꯦꯟꯕꯠꯅ ꯃꯃꯥꯟꯅꯕ ꯑꯗꯨꯗ, "ꯚꯥꯏ, ꯑꯩꯅ ꯍꯥꯏꯕꯗꯨ ꯅꯪ ꯀꯃꯥꯏꯅ ꯇꯧꯔꯒꯦ?" "ꯚꯥꯏ, ꯂꯩꯕꯕꯨꯗꯤ ꯂꯩꯔꯦ, ꯑꯗꯨꯗ..." "ꯑꯗꯨꯗ ꯀꯩꯗꯧꯔꯕ? ꯁꯦꯟꯒꯤꯔꯣ? ꯁꯦꯟꯒꯤ ꯑꯣꯏꯔꯗꯤꯅꯦ, ꯑꯩ ꯂꯣꯏ ꯄꯤꯒꯦ꯫" "ꯑꯁ ꯚꯥꯏ, ꯁꯦꯟꯒꯤ ꯅꯠꯇꯦꯃꯤ꯫ ꯚꯥꯏꯅ ꯍꯥꯏꯔꯤꯕ ꯊꯕꯛꯇꯣ ꯌꯥꯝ ꯂꯨꯏ ꯁꯤꯅꯤ꯫ ꯑꯗꯨꯅ ꯊꯕꯛꯇꯣ ꯄꯥꯛ ꯍꯦꯛ ꯄꯥꯡꯊꯣꯛꯄꯗ ꯌꯥꯔꯣꯏ ꯁꯤꯅꯤ ꯃꯥꯅ ꯍꯥꯏꯔꯤꯁꯦ꯫" "ꯌꯥꯝ ꯆꯨꯝꯃꯤ ꯚꯥꯏ꯫ ꯃꯤ ꯍꯥꯠꯄꯒꯤ ꯊꯕꯛꯄꯨ ꯂꯥꯏ ꯍꯥꯏꯕ꯭ꯔꯣ? ꯃꯁꯤꯗꯤꯅꯦ, ꯑꯔꯨꯕ ꯊꯕꯛ ꯑꯣꯏꯒꯗꯧꯔꯤꯕꯅꯤ ꯚꯥꯏ꯫ ꯑꯗꯨꯅꯅꯦ, ꯅꯪꯅ ꯌꯥꯅꯕ ꯈꯔ ꯍꯣꯠꯅꯧ꯫ ꯃꯥꯒꯤ ꯆꯪꯒꯗꯕ ꯁꯦꯟꯗꯣ ꯑꯩ ꯄꯤꯒꯦ꯫" "ꯐꯔꯁꯦ ꯚꯥꯏ, ꯅꯪꯅ ꯑꯗꯨ ꯌꯧꯅ ꯍꯥꯏꯔꯕꯅꯤꯅꯅꯦ, ꯑꯩ ꯊꯕꯛꯇꯣ ꯁꯣꯏꯗꯅ ꯇꯧꯅꯕ ꯇꯧꯔꯒꯦ꯫" ꯑꯁꯨꯝꯅ ꯍꯥꯏꯅꯔꯤꯉꯩ ꯑꯟꯖꯤꯇꯥꯗꯨ ꯆꯥ ꯄꯨꯗꯨꯅ ꯊꯣꯔꯛꯏ꯫ ꯑꯗꯨꯒ ꯖꯦꯟꯕꯠ ꯑꯃꯗꯤ ꯃꯃꯥꯟꯅꯕ ꯑꯗꯨꯗ ꯆꯥꯗꯨ ꯄꯤꯔꯝꯃꯤ꯫ ꯑꯗꯨꯒ ꯏꯃꯨꯡꯗ ꯑꯃꯨꯛ ꯆꯪꯈ꯭ꯔꯦ꯫ ꯃꯇꯝ ꯑꯗꯨꯗ ꯖꯦꯟꯕꯠꯀꯤ ꯃꯃꯥꯟꯅꯕ ꯑꯗꯨꯅ, "ꯚꯥꯏ, ꯅꯣꯏ ꯑꯟꯖꯤꯇꯥꯁꯤ ꯐꯗꯤ ꯋꯥꯈꯥꯛ ꯐꯖꯕ ꯖꯥꯠꯅꯤꯍꯦ꯫ ꯑꯗꯨ ꯐꯔꯦ, ꯑꯩ ꯆꯠꯂꯒꯦ꯫ ꯑꯗꯨꯒ ꯍꯌꯦꯡꯗꯣ ꯑꯩ ꯃꯔꯣꯟ ꯄꯨꯔꯒ ꯂꯥꯛꯑꯒꯦ꯫ ꯑꯗꯨꯕꯨ ꯚꯥꯏ, ꯅꯪ ꯈꯔꯗꯤ ꯆꯦꯛꯁꯤꯜꯂꯨꯀꯣ꯫" "ꯍꯣꯏ ꯚꯥꯏ, ꯑꯩ ꯂꯣꯏꯅ ꯈꯪꯉꯤ, ꯀꯩꯗꯧꯔꯒꯦ?" ꯑꯁꯨꯝꯅ ꯖꯦꯟꯕꯠ ꯑꯃꯗꯤ ꯃꯥꯒꯤ ꯃꯃꯥꯟꯅꯕ ꯀꯥꯄꯤꯜꯗꯨ ꯋꯥ ꯈꯔ ꯍꯥꯏꯅꯔꯕ ꯃꯇꯨꯡ ꯀꯥꯄꯤꯜꯁꯨ ꯆꯠꯈ꯭ꯔꯦ꯫ ꯃꯁꯤꯒꯤ ꯃꯇꯨꯡ ꯖꯦꯟꯕꯠꯁꯨ ꯋꯥꯈꯜ ꯑꯃ ꯈꯟꯗꯨꯅ ꯂꯩꯍꯧꯈꯤ꯫ ꯑꯁꯨꯝꯅ ꯖꯦꯟꯕꯠꯀꯤ ꯃꯃꯥꯟꯅꯕ ꯀꯥꯄꯤꯜꯅ ꯆꯠꯈ꯭ꯔꯕ ꯃꯇꯨꯡ ꯖꯦꯟꯕꯠꯅ ꯃꯍꯥꯛꯅ ꯄꯥꯡꯊꯣꯛꯀꯦ ꯈꯜꯂꯤꯕ ꯊꯕꯛ ꯑꯗꯨꯒꯤ ꯋꯥꯈꯜ ꯈꯟꯗꯨꯅ ꯂꯩꯔꯤꯉꯩ ꯑꯟꯖꯤꯇꯥꯗꯨ ꯖꯦꯟꯕꯠꯀꯤ ꯃꯅꯥꯛꯇ ꯂꯥꯛꯂꯤ꯫ ꯑꯗꯨꯒ ꯆꯥꯛ ꯂꯣꯏꯔꯦ, ꯆꯥꯅꯅꯕ ꯇꯧꯔꯁꯤ ꯍꯥꯏꯗꯨꯅ ꯖꯦꯟꯕꯠꯄꯨ ꯏꯃꯨꯡꯗ ꯄꯨꯁꯤꯟꯗꯨꯅ ꯆꯥꯛ ꯆꯥꯃꯤꯟꯅꯈꯤ꯫ ꯑꯗꯨꯕꯨ ꯖꯦꯟꯕꯠꯇꯤ ꯋꯥꯈꯜ ꯑꯃꯗ ꯏꯇꯥꯎ ꯇꯥꯎꯕꯒꯨꯝ ꯇꯧꯔꯤ꯫ ꯃꯗꯨꯗ ꯆꯥꯛ ꯆꯥꯃꯤꯟꯅꯔꯤꯕ ꯖꯦꯟꯕꯠꯀꯤ ꯃꯃꯥꯅ ꯖꯦꯟꯕꯠꯇ, "ꯍꯥꯏ ꯏꯕꯨꯡꯉꯣ, ꯀꯩꯗꯧꯔꯦ? ꯅꯪ ꯆꯥꯛꯇꯨ ꯆꯥꯗꯗꯤ? ꯀꯩꯅꯣ ꯆꯥꯛꯇꯨꯗ ꯃꯨꯟꯅ ꯌꯦꯡꯉꯒ ꯂꯩꯔꯤꯗꯨꯕꯨ ꯀꯩꯗꯧꯔꯒꯦ?" "ꯍꯥ? ꯀꯩ ꯍꯥꯏꯕ ꯏꯃꯥ? ꯑꯩ ꯀꯩꯁꯨ ꯇꯧꯗꯦꯗ꯫" ꯃꯗꯨꯗ ꯖꯦꯝꯄꯠꯀꯤ ꯃꯄꯥꯅ, "ꯌꯥꯔꯦ, ꯌꯥꯔꯦ, ꯆꯥꯛꯇꯣ ꯆꯥꯔꯣ꯫" ꯑꯁꯨꯝꯅ ꯍꯥꯏꯅꯗꯨꯅ ꯃꯈꯣꯏ ꯃꯈꯥ ꯇꯥꯅ ꯆꯥꯛ ꯆꯥꯃꯤꯟꯅꯈꯤ꯫ ꯃꯇꯝ ꯑꯗꯨꯗ ꯖꯦꯝꯄꯠꯀꯤ ꯅꯨꯄꯤ ꯑꯟꯖꯤꯇꯥꯅ ꯖꯦꯝꯄꯠ ꯑꯁꯤ ꯀꯔꯤꯅꯣ ꯑꯃꯗꯤ ꯇꯧꯔꯦ ꯍꯥꯏꯕ ꯈꯪꯂꯛꯈꯤ꯫ ꯑꯁꯨꯝꯅ ꯃꯇꯝꯗꯨ ꯍꯧꯈ꯭ꯔꯦ꯫ ꯃꯇꯝꯗꯨ ꯑꯍꯤꯡꯒꯤ ꯄꯨꯡ 1 ꯍꯦꯜꯂꯛꯂꯦ꯫ ꯃꯇꯝ ꯑꯗꯨꯗ ꯃꯥꯒꯤ ꯃꯃꯪꯗ ꯌꯥꯝꯅ ꯈꯠꯅ ꯆꯩꯅꯕꯒꯤ ꯃꯪ ꯑꯃ ꯃꯪꯈꯤ꯫ ꯃꯗꯨꯗ ꯖꯦꯝꯄꯠꯅ ꯈꯠꯅꯔꯤꯕ ꯃꯌꯥꯝ ꯑꯗꯨꯗ ꯌꯦꯡꯗꯨꯅ ꯂꯩꯔꯤ ꯍꯥꯏꯅꯁꯨ ꯇꯧꯔꯤ꯫ ꯇꯥꯟꯖꯥ ꯑꯗꯨꯗ ꯖꯦꯝꯄꯠꯀꯤ ꯅꯨꯄꯤ ꯑꯟꯖꯤꯇꯥꯗꯨ ꯃꯈꯣꯏ ꯃꯤꯑꯣꯏ ꯈꯔꯅ ꯀꯣꯏꯇꯥꯟ ꯇꯥꯟꯅꯗꯨꯅ ꯐꯥꯈꯤ, ꯑꯗꯨꯒ ꯃꯈꯣꯡ ꯃꯈꯨꯠ ꯄꯨꯟꯁꯤꯟꯗꯨꯅ ꯐꯥꯔꯒ ꯄꯨꯈꯤ꯫ ꯃꯗꯨꯗ ꯑꯟꯖꯤꯇꯥꯅ ꯃꯍꯥꯛꯄꯨ ꯀꯟꯕꯤꯅꯕ ꯀꯟꯅ ꯀꯟꯅ ꯂꯥꯎꯈꯤ, ꯑꯗꯨꯕꯨ ꯖꯦꯝꯄꯠꯇꯤ ꯀꯩꯁꯨ ꯍꯥꯏꯗꯅ ꯂꯦꯞꯇꯨꯅ ꯂꯩꯍꯧꯈꯤ꯫ ꯇꯥꯟꯖꯥ ꯑꯗꯨꯗ ꯃꯨꯁꯤꯟ ꯃꯨꯕ ꯂꯥꯏꯃꯨ ꯑꯃ ꯐꯠ ꯂꯥꯎꯅ ꯆꯣꯡꯊꯣꯔꯛꯈꯤ꯫ ꯃꯗꯨꯗ ꯖꯦꯝꯄꯠ ꯈꯪꯄ꯭ꯔꯦꯛ ꯈꯪꯗꯨꯅ ꯃꯤꯀꯞ ꯊꯣꯔꯛꯈꯤ꯫ ꯃꯍꯥꯛꯅ ꯃꯤꯀꯞ ꯊꯣꯔꯛꯄꯗ ꯑꯟꯖꯤꯇꯥꯗꯨ ꯀꯞꯇꯨꯅ ꯂꯩꯔꯝꯃꯤ꯫ ꯑꯗꯨꯕꯨ ꯃꯍꯥꯛ ꯀꯩꯁꯨ ꯈꯪꯗꯕ ꯁꯥꯔꯒ ꯇꯨꯃꯤꯟꯅ ꯑꯁꯨꯝ ꯂꯩꯈꯤ꯫ ꯃꯁꯤꯗꯒꯤ ꯑꯟꯖꯤꯇꯥꯗꯨ ꯀꯞꯄꯗꯨ ꯇꯣꯛꯂꯒ ꯇꯨꯃꯤꯟꯅ ꯂꯩꯈ꯭ꯔꯦ꯫ ꯑꯁꯨꯝꯅ ꯅꯨꯃꯤꯠ ꯑꯗꯨꯃ ꯍꯧꯈ꯭ꯔꯦ꯫ ꯃꯊꯪꯒꯤ ꯅꯣꯡꯉꯥꯜꯂꯤ꯫ ꯃꯗꯨꯗ ꯖꯦꯝꯄꯠꯅ ꯑꯟꯖꯤꯇꯥꯗ ꯀꯔꯤꯒꯤ ꯉꯔꯥꯡ ꯑꯊꯦꯡꯕꯗ ꯀꯞꯂꯤꯕꯅꯣ ꯍꯥꯏꯅ ꯍꯪꯈꯤ꯫ ꯃꯗꯨꯗ ꯑꯟꯖꯤꯇꯥꯅ, "ꯑꯩꯗꯤ ꯀꯞꯇꯦꯅ, ꯀꯔꯤꯒꯤ ꯀꯞꯇꯣꯏꯅꯣ?" ꯍꯥꯏꯅ ꯈꯨꯝꯂꯛꯈꯤ꯫ ꯋꯥꯗꯨ ꯇꯥꯕꯗ ꯖꯦꯝꯄꯠ ꯇꯨꯃꯤꯟꯅ ꯂꯩꯈ꯭ꯔꯦ꯫ ꯃꯁꯤꯗꯒꯤ ꯑꯟꯖꯤꯇꯥꯁꯨ ꯃꯥꯒꯤ ꯊꯕꯛ ꯇꯧꯒꯗꯕ ꯑꯗꯣ ꯑꯗꯨꯝ ꯇꯧꯈ꯭ꯔꯦ꯫ ꯑꯁꯨꯝꯅ ꯃꯇꯝꯗꯨ ꯍꯧꯈ꯭ꯔꯕ ꯃꯇꯨꯡ ꯑꯌꯨꯛꯀꯤ ꯄꯨꯡ 9 ꯍꯦꯜꯂꯛꯄ ꯑꯗꯨꯋꯥꯏꯗ ꯖꯦꯝꯄꯠꯀꯤ ꯃꯃꯥꯟꯅꯕ ꯀꯥꯄꯤꯜꯗꯨ ꯖꯦꯝꯄꯠꯀꯤ ꯃꯅꯥꯛꯇ ꯂꯥꯛꯈꯤ꯫ ꯀꯥꯄꯤꯜꯅ ꯂꯥꯛꯄꯗ ꯅꯨꯄꯥ ꯑꯍꯟ ꯑꯃꯁꯨ ꯂꯣꯏꯅꯔꯛꯏ꯫ ꯃꯗꯨꯗ ꯖꯦꯝꯄꯠꯅ ꯇꯔꯥꯝ ꯇꯔꯥꯝꯅ ꯇꯧꯔꯗꯨꯅ ꯃꯥꯒꯤ ꯀꯥꯗ ꯐꯝꯍꯜꯂꯝꯃꯤ꯫ ꯃꯁꯤꯗꯒꯤ ꯑꯟꯖꯤꯇꯥꯅ ꯃꯌꯥꯝꯒꯤ ꯆꯥ ꯂꯣꯟꯕ ꯆꯪꯈ꯭ꯔꯤ꯫ ꯇꯥꯟꯖꯥ ꯑꯗꯨ ꯂꯧꯔꯒ ꯀꯥꯄꯤꯜꯒ ꯂꯥꯛꯃꯤꯟꯅꯔꯤꯕ ꯑꯍꯜ ꯑꯗꯨꯅ ꯖꯦꯝꯄꯠꯇ, "ꯏꯕꯨꯡꯉꯣ, ꯅꯪꯅꯔꯣ ꯊꯕꯛ ꯑꯃ ꯍꯥꯏꯔꯤꯁꯤꯕꯣ?" "ꯍꯣꯏ, ꯃꯥꯅꯤ ꯃꯥꯃ꯫ ꯃꯥꯃꯅ ꯈꯔ ꯐꯅꯕ ꯇꯧꯕꯤꯌꯨ꯫" "ꯑꯗꯣ ꯅꯪꯅ ꯍꯥꯏꯔꯤꯕ ꯊꯕꯛ ꯑꯁꯤꯗꯤ ꯑꯔꯥꯏꯕ ꯅꯠꯇꯦꯅꯦꯍꯦ꯫ ꯑꯩꯅ ꯉꯝꯃꯣꯏ ꯍꯥꯏꯕꯗꯤ ꯅꯠꯇꯦꯀꯣ꯫" "ꯃꯥꯃ, ꯃꯥꯃꯅ ꯌꯥꯅꯕ ꯑꯃꯨꯛꯇ ꯁꯤꯟꯕꯤꯌꯨ꯫ ꯑꯩ ꯃꯥꯃꯒꯤ ꯑꯋꯥꯃꯟ ꯃꯇꯤꯛ ꯆꯥꯅ ꯀꯠꯆꯒꯅꯤ꯫" "ꯑꯗꯣ ꯏꯕꯨꯡꯉꯣ, ꯀꯔꯤꯒꯨꯝꯕ ꯅꯪꯅ ꯍꯥꯏꯔꯤꯕ ꯊꯕꯛ ꯑꯗꯨ ꯇꯧꯔꯨꯕꯗ ꯊꯕꯛ ꯑꯗꯨꯒꯤ ꯑꯋꯥꯃꯜ ꯑꯣꯏꯅ ꯀꯅꯥꯒꯨꯝꯕ ꯑꯃꯒꯤ ꯊꯋꯥꯏ ꯄꯤꯌꯨ ꯍꯥꯏꯔꯛꯄ ꯌꯥꯏ꯫ ꯑꯗꯨꯗꯤ ꯀꯝꯗꯧꯕ?" "ꯃꯥꯃ, ꯑꯗꯨꯒꯤꯗꯤ ꯑꯩꯅ ꯅꯨꯡꯁꯤꯗꯕ ꯃꯤ ꯑꯃꯒꯤ ꯊꯋꯥꯏ ꯑꯣꯏꯅ ꯍꯦꯛꯇ ꯄꯤꯔꯒ ꯂꯣꯏꯔꯦ ꯀꯩꯅꯣ꯫" "ꯃꯗꯨ ꯌꯥꯔꯣꯏ꯫ ꯊꯋꯥꯏ ꯑꯗꯨ ꯏꯆꯝ ꯆꯝꯕ ꯃꯤ ꯑꯃꯒꯤ ꯌꯥꯗꯦ꯫ ꯊꯕꯛ ꯑꯗꯨꯕꯨ ꯇꯧꯅꯅꯕ ꯊꯧꯔꯥꯡ ꯆꯠꯂꯤꯕ ꯃꯥꯏꯕ ꯑꯩ ꯅꯠꯇ꯭ꯔꯒ ꯊꯕꯛ ꯑꯗꯨꯕꯨ ꯇꯧꯅꯅꯕ ꯌꯦꯡꯁꯤꯜꯂꯤꯕ ꯃꯤꯁꯛ ꯑꯗꯨ ꯑꯣꯏꯕ ꯌꯥꯏ꯫ ꯑꯗꯨꯅ ꯀꯔꯤꯒꯨꯝꯕ ꯃꯗꯨ ꯊꯣꯛꯑꯣ, ꯑꯩꯗꯤ ꯇꯁꯦꯡꯅ ꯁꯤꯕ ꯉꯝꯃꯣꯏ꯫ ꯑꯗꯨꯅ ꯅꯪ ꯑꯃꯨꯛꯇꯪ ꯈꯜꯂꯨꯀꯣ꯫" ꯇꯥꯟꯖꯥ ꯑꯗꯨꯗ ꯀꯥꯄꯤꯜꯅ, "ꯚꯥꯏ, ꯃꯥꯃꯅ ꯍꯥꯏꯁꯨ ꯍꯥꯏꯕꯅꯤ, ꯅꯪ ꯃꯗꯨ ꯅꯠꯇꯕ ꯑꯃ ꯇꯧꯕꯅ ꯐꯒꯅꯤ꯫ ꯃꯤ ꯅꯦꯛꯂꯒ ꯍꯥꯠꯍꯟꯁꯤꯔꯣ?" "ꯚꯥꯏ, ꯃꯤ ꯅꯦꯛꯂꯒ ꯍꯥꯠꯍꯟꯕ ꯍꯥꯏꯗꯨꯗꯤꯅꯦ, ꯌꯥꯕꯕꯨꯗꯤ ꯌꯥꯏ, ꯑꯗꯨꯕꯨ ꯊꯧꯗꯣꯛ ꯑꯗꯨ ꯍꯦꯛ ꯈꯪꯅꯔꯛꯄꯗꯅꯦ, ꯌꯨꯝ ꯁꯤꯗꯣꯛꯀꯦ ꯍꯥꯏꯔꯛꯀꯅꯤ꯫ ꯑꯩꯅ ꯋꯥꯅ ꯁꯥꯔꯤꯕ ꯌꯨꯝꯁꯤ ꯁꯤꯕ ꯄꯥꯝꯗꯦꯅꯦ ꯑꯩ꯫ ꯊꯧꯗꯣꯛ ꯑꯗꯨ ꯍꯦꯛ ꯊꯣꯛꯄꯗ ꯀꯔꯤ ꯃꯔꯝꯒꯤꯅꯣ ꯍꯥꯏꯕꯗꯤꯅꯦ, ꯀꯅꯥꯅꯁꯨ ꯇꯤꯟꯅꯔꯣꯏ꯫ ꯃꯤꯍꯥꯠꯄꯗꯣ ꯃꯥꯅ ꯏꯟꯁꯤꯟꯕꯅꯦꯌꯦ ꯍꯥꯏꯔꯒꯅꯦ, ꯍꯦꯛꯇ ꯃꯈꯣꯏ ꯃꯈꯣꯏꯅ ꯑꯄꯥꯝꯕꯗꯨ ꯇꯧꯔꯛꯀꯗꯧꯔꯤꯕꯅꯤ꯫ ꯑꯗꯨꯅ ꯃꯅꯥ ꯃꯔꯤꯟ ꯅꯥꯏꯍꯟꯗꯅ, ꯆꯦꯛꯃꯨꯛ ꯂꯥꯎꯍꯟꯗꯅ, ꯀꯅꯥ ꯑꯃꯠꯇ ꯈꯪꯍꯟꯗꯅ ꯍꯥꯠꯄ ꯄꯥꯝꯃꯤ ꯚꯥꯏ꯫" "ꯑꯗꯣ ꯏꯕꯨꯡꯉꯣ, ꯅꯪ ꯃꯥꯃ ꯋꯥ ꯑꯃꯇ ꯍꯥꯏꯒꯦꯀꯣ꯫ ꯍꯥꯠꯄꯒꯤ ꯃꯍꯨꯠ ꯑꯃꯨꯛ ꯍꯟꯅ ꯅꯈꯣꯏꯗ ꯌꯦꯛꯂꯛꯇꯅꯕ ꯑꯉꯥꯎ ꯑꯐꯩꯒꯨꯝꯅ ꯂꯩꯍꯟꯈꯤꯕꯗꯤ ꯀꯔꯤ ꯀꯥꯏ?" "ꯍꯣꯏꯅꯦ ꯚꯥꯏ ꯖꯦꯟꯕꯠ, ꯉꯥꯎꯔꯒ ꯂꯩꯍꯟꯕꯁꯨ ꯌꯥꯏꯅꯦ꯫" "ꯍꯣꯏ ꯃꯥꯃ, ꯑꯗꯨꯗꯤ ꯃꯍꯥꯛꯁꯦ ꯒ꯭ꯌꯥꯟ ꯃꯦꯟ ꯇꯥꯗꯅ ꯄꯨꯡꯉꯥꯎ ꯉꯥꯎꯍꯟꯗꯨꯅ ꯑꯃꯨꯛꯇꯪ ꯊꯝꯁꯤ꯫ ꯃꯗꯨ ꯑꯃꯨꯛꯇꯪ ꯇꯧꯍꯟꯕꯤꯌꯨ ꯃꯥꯃ꯫" "ꯐꯔꯦ, ꯐꯔꯦ, ꯑꯗꯨꯒꯤꯗꯤ ꯑꯩ ꯇꯧꯔꯒꯦ꯫ ꯑꯗꯣ ꯍꯧꯖꯤꯛ ꯍꯣꯔꯦꯟꯗꯤ ꯅꯨꯡꯉꯥꯏꯔꯔꯣꯏ꯫ ꯑꯗꯨꯅ ꯊꯕꯛꯇꯨ ꯄꯥꯡꯊꯣꯛꯅꯕ ꯃꯇꯝ ꯑꯃ ꯑꯩ ꯁꯤꯜꯂꯛꯑꯒꯦꯀꯣ꯫" "ꯍꯣꯏ ꯃꯥꯃ, ꯑꯗꯣ ꯁꯦ ꯃꯥꯃ, ꯌꯥꯝꯕꯗꯤ ꯅꯠꯇꯦ, ꯁꯤ ꯄꯥꯏꯕꯤꯈꯣ꯫" "ꯌꯥꯔꯦꯗ, ꯌꯥꯔꯦꯗ꯫ ꯑꯗꯨꯗꯤ ꯑꯩꯈꯣꯏ ꯑꯃꯨꯛ ꯆꯠꯂꯒꯦꯀꯣ꯫" "ꯍꯣꯏ ꯃꯥꯃ꯫" ꯑꯁꯨꯝꯅ ꯍꯥꯏꯅꯔꯒ ꯀꯥꯄꯤꯜ ꯑꯃꯗꯤ ꯑꯍꯟ ꯑꯗꯣ ꯆꯠꯈ꯭ꯔꯦ꯫ ꯃꯈꯣꯏꯅ ꯊꯣꯔꯛꯄꯗ ꯑꯟꯖꯤꯇꯥꯗꯨ ꯖꯦꯟꯕꯠꯀꯤ ꯀꯥꯒꯤ ꯊꯣꯡ ꯃꯅꯥꯛꯇ ꯂꯩꯔꯝꯃꯤ꯫ ꯃꯗꯨꯗ ꯀꯥꯄꯤꯜꯅ ꯍꯥꯏꯐꯦꯠ ꯀꯧꯔꯝꯃꯒ ꯑꯩꯈꯣꯏ ꯆꯠꯂꯒꯦ ꯍꯥꯏꯔꯝꯂꯒ ꯑꯗꯨꯝ ꯆꯠꯈ꯭ꯔꯦ꯫ ꯃꯈꯣꯏꯅ ꯍꯦꯛ ꯆꯠꯈꯤꯕꯒ ꯑꯟꯖꯤꯇꯥꯗꯨ ꯖꯦꯟꯕꯠꯀꯤ ꯃꯅꯥꯛꯇ ꯄ꯭ꯔꯞ ꯄ꯭ꯔꯞ ꯆꯪꯉꯛꯏ꯫ ꯑꯗꯨꯒ, "ꯗꯥ, ꯀꯩꯅꯣ ꯍꯧꯖꯤꯛ ꯅꯈꯣꯏꯅ ꯁꯥꯟꯅꯔꯤ ꯋꯥꯔꯤꯗꯨꯕꯣ?" "ꯍꯥ? ꯀꯔꯤ ꯋꯥꯔꯤ ꯁꯥꯟꯅꯔꯒꯦ? ꯀꯩꯁꯨ ꯁꯥꯟꯅꯗꯦꯅ꯫" "ꯍꯧꯖꯤꯛ ꯁꯤꯕ ꯅꯥꯕ ꯉꯥꯎꯕꯒꯤ ꯋꯥꯔꯤ ꯁꯥꯟꯅꯈꯤꯗꯨꯗꯤ?" "ꯍꯥꯏ, ꯑꯗꯨꯒꯤꯗꯤ ꯍꯧꯖꯤꯛ ꯂꯥꯛꯑꯝꯕ ꯑꯍꯟꯗꯣ ꯃꯥꯏꯕ ꯑꯐꯥꯎꯕꯅꯦ꯫ ꯃꯥꯅ ꯑꯉꯥꯎ ꯑꯐꯩ ꯈꯔ ꯂꯥꯌꯦꯡꯂꯨꯕꯒꯤ ꯋꯥꯔꯤ ꯁꯨꯝ ꯁꯥꯔꯝꯕꯅꯤꯗ꯫" "ꯗꯥ, ꯅꯪ ꯑꯣꯏꯗꯕ ꯉꯥꯡꯒꯅꯨꯀꯣ꯫ ꯃꯤꯉꯣꯟꯗꯅꯦ ꯐꯠꯇꯕ ꯇꯧꯒꯅꯨ꯫ ꯑꯩ ꯀꯅꯥꯝꯇ ꯀꯩꯁꯨ ꯇꯧꯕ ꯄꯥꯝꯗꯦ꯫ ꯑꯩ ꯀꯩꯁꯨ ꯈꯟꯗꯦꯕ꯫" "ꯍꯦꯔꯥ, ꯑꯩ ꯀꯩꯁꯨ ꯇꯧꯔꯣꯏꯗ꯫ ꯏꯁ, ꯑꯁꯤꯒꯤꯕꯨ, ꯏꯁ, ꯏꯁ, ꯃꯄꯤꯒ ꯇꯥꯗꯅ꯫ ꯀꯞꯄꯤꯁꯤ ꯌꯦꯡꯉꯨꯅꯦ꯫ ꯁꯤ ꯌꯥꯔꯦ, ꯑꯩ ꯀꯩꯁꯨ ꯇꯧꯗꯦꯕ꯫" "ꯇꯧꯅꯨꯀꯣ ꯗꯥ꯫" "ꯇꯧꯔꯣꯏꯃꯤ, ꯇꯧꯔꯣꯏꯃꯤ꯫ ꯆꯠꯂꯣ, ꯆꯠꯂꯣ꯫ ꯆꯥꯛꯀ ꯂꯣꯏꯁꯤꯜꯂꯨꯔꯣ꯫ ꯑꯩ ꯆꯥꯛ ꯂꯥꯝꯃꯦꯕ꯫" "ꯍꯣꯏ ꯗꯥ, ꯑꯗꯣ ꯑꯩ ꯗꯨꯀꯥꯟ ꯐꯥꯎꯇ ꯆꯠꯂꯨꯈꯤꯒꯦ꯫" "ꯍꯥꯏ, ꯀꯩꯗꯧꯕꯅꯣꯅꯦ?" "ꯉꯥꯔꯤꯒ ꯃꯣꯔꯣꯛꯀ ꯂꯩꯔꯝꯗ꯭ꯔꯦ, ꯈꯤꯇ ꯂꯩꯔꯨꯒꯦ ꯇꯧꯕꯅꯦ꯫" "ꯍꯥꯏ, ꯏꯃꯥꯈꯣꯏꯗꯤ? ꯃꯣꯏꯗ ꯍꯥꯏꯌꯨꯗꯅ꯫ ꯃꯣꯏꯗꯤ ꯂꯧꯕꯨꯛ ꯆꯠꯈ꯭ꯔꯗꯨꯗꯤ ꯉꯁꯥꯏꯅ꯫" "ꯑꯣ, ꯐꯔꯦꯁꯦ, ꯉꯥꯔꯤꯗꯣ ꯊꯥꯛꯎꯔꯅꯨ꯫" "ꯏ, ꯀꯔꯤꯒꯤ? ꯃꯣꯔꯣꯛꯇꯤ ꯀꯃꯥꯏꯅ ꯇꯧꯕ?" "ꯃꯣꯔꯣꯛꯇꯨꯁꯨ ꯊꯥꯛꯎꯔꯅꯨ꯫" "ꯑꯁ ꯗꯥ, ꯃꯤ ꯊꯕꯛ ꯋꯥꯅ ꯁꯨꯔꯨꯔꯒ ꯏꯃꯥꯍꯣꯏꯗꯣ ꯍꯜꯂꯛꯄꯗꯨꯗ ꯀꯔꯤꯝꯇ ꯆꯥꯕ ꯌꯥꯔꯔꯣꯏꯕ꯫ ꯑꯩ ꯀꯨꯏꯔꯣꯏꯌꯦ, ꯐꯠ ꯂꯥꯎꯅ ꯂꯥꯛꯀꯦꯕ꯫" "ꯑꯣ, ꯐꯔꯦ ꯐꯔꯦ, ꯁꯦ ꯑꯗꯨꯗꯤ ꯐꯣꯟꯁꯦ ꯄꯥꯏꯈꯣ꯫" ꯁꯤꯗꯒꯤ ꯆꯠꯈꯤꯕꯗꯒꯤ ꯚꯤꯗꯤꯑꯣ ꯀꯣꯜ ꯇꯧꯕꯁꯤꯅ ꯍꯣꯔꯦꯟ ꯗꯨꯀꯥꯟ ꯍꯜꯂꯛꯄꯗꯨ ꯐꯥꯎꯕ ꯇꯧꯒꯗꯕ꯫ ꯌꯥꯔꯦꯀꯣ? "ꯍꯣꯏ, ꯌꯥꯔꯦ꯫" ꯑꯁꯨꯝꯅ ꯖꯦꯝꯕꯔꯠ ꯑꯃꯗꯤ ꯑꯟꯖꯤꯇꯥ ꯚꯤꯗꯤꯑꯣ ꯀꯣꯜ ꯇꯧꯅꯗꯨꯅ ꯑꯟꯖꯤꯇꯥ ꯗꯨꯀꯥꯟ ꯂꯥꯛꯈꯤ꯫ ꯑꯁꯨꯝꯅ ꯂꯥꯛꯄꯗ ꯑꯟꯖꯤꯇꯥꯅ ꯗꯨꯀꯥꯟ ꯌꯧꯔꯝꯗꯥꯏꯗ ꯀꯔꯣꯝꯗꯒꯤꯅꯣ ꯈꯪꯍꯧꯗꯅ ꯁꯦꯈꯔ ꯑꯃꯗꯤ ꯃꯈꯣꯏꯒꯤ ꯃꯤꯑꯣꯏ ꯈꯔꯒ ꯆꯦꯟꯁꯤꯜꯂꯛꯇꯨꯅ ꯑꯟꯖꯤꯇꯥꯕꯨ ꯐꯥꯈꯤ꯫ ꯃꯗꯨ ꯄꯨꯝꯅꯃꯛ ꯖꯦꯝꯕꯔꯠꯅ ꯎꯈꯤ, ꯑꯗꯨꯕꯨ ꯂꯥꯛꯂꯤꯕ ꯁꯦꯈꯔꯒꯤ ꯀꯥꯡꯕꯨ ꯑꯗꯨꯅꯗꯤ ꯈꯪꯕ ꯅꯠꯇꯦ꯫ ꯁꯦꯈꯔꯒ ꯂꯣꯏꯅꯔꯛꯄ ꯃꯤꯑꯣꯏ ꯑꯃꯅ ꯑꯟꯖꯤꯇꯥꯒꯤ ꯐꯣꯟ ꯑꯗꯨ ꯃꯨꯜꯂꯒ ꯐꯨꯔꯤꯠꯈꯥꯎꯗ ꯍꯥꯞꯆꯤꯟꯈꯤ꯫ ꯃꯔꯝ ꯑꯗꯨꯅ ꯚꯤꯗꯤꯑꯣꯗꯤ ꯎꯈꯤꯗ꯭ꯔꯦ, ꯑꯗꯨꯕꯨ ꯇꯧꯔꯤꯕ ꯊꯕꯛ ꯈꯨꯗꯤꯡꯃꯛꯀꯤ ꯈꯣꯟꯖꯦꯜꯗꯤ ꯇꯥꯈꯤ꯫ ꯑꯁꯨꯝꯅ ꯁꯦꯈꯔꯒꯤ ꯀꯥꯡꯕꯨꯅ ꯑꯟꯖꯤꯇꯥꯕꯨ ꯐꯥꯗꯨꯅ ꯑꯗꯨꯃꯛ ꯄꯨꯈꯤ꯫ ꯑꯗꯨꯕꯨ ꯖꯦꯝꯕꯔꯠ ꯀꯔꯤꯁꯨ ꯇꯧꯕ ꯉꯝꯗꯅ ꯆꯥꯛꯅ ꯂꯥꯎꯗꯨꯅ ꯂꯩꯍꯧꯈꯤ꯫ ꯃꯁꯤꯒꯤ ꯃꯇꯨꯡ ꯁꯦꯈꯔꯒ ꯂꯣꯏꯅꯔꯛꯄ ꯃꯤꯑꯣꯏ ꯑꯃꯅ ꯖꯦꯝꯕꯔꯠꯅ ꯂꯥꯎꯕꯗꯣ ꯇꯥꯈꯤ꯫ ꯃꯁꯤꯗꯒꯤ ꯃꯈꯣꯏꯅ ꯈꯣꯟꯖꯦꯜ ꯑꯗꯣ ꯀꯔꯣꯝꯗꯒꯤꯅꯣ ꯍꯥꯏꯅ ꯌꯦꯡꯉꯛꯄꯗ ꯑꯟꯖꯤꯇꯥꯒꯤ ꯐꯣꯟꯗꯒꯤ ꯑꯣꯏꯔꯝꯈꯤ꯫ ꯃꯗꯨꯗ ꯐꯣꯟ ꯑꯗꯣ ꯂꯧꯊꯣꯛꯂꯒ ꯖꯦꯝꯕꯔꯠꯇ ꯀꯔꯦꯝꯅꯕ ꯋꯥ ꯀꯌꯥ ꯍꯥꯏꯕꯒ ꯂꯣꯏꯅꯅ ꯐꯣꯟ ꯑꯗꯣ ꯊꯝꯈ꯭ꯔꯦ꯫ ꯃꯗꯨꯗ ꯖꯦꯝꯕꯔꯠꯅ ꯂꯧꯕꯨꯛꯇ ꯆꯠꯈꯤꯕ ꯃꯈꯣꯏꯒꯤ ꯃꯃꯥ ꯃꯄꯥ ꯑꯍꯟꯁꯤꯡꯗ ꯐꯣꯟ ꯇꯧꯗꯨꯅ ꯈꯪꯍꯟꯈꯤ꯫ ꯃꯁꯤꯗꯒꯤ ꯃꯌꯥꯝ ꯍꯧꯗꯨꯅ ꯑꯟꯖꯤꯇꯥꯕꯨ ꯀꯣꯏꯊꯤ ꯊꯤꯈꯤ꯫ ꯄꯨꯂꯤꯁꯇꯁꯨ ꯄꯥꯎ ꯄꯤꯈꯤ, ꯑꯗꯨꯕꯨ ꯁꯦꯈꯔ ꯑꯃꯗꯤ ꯃꯈꯣꯏꯒꯤ ꯀꯥꯡꯕꯨꯗꯤ ꯊꯤꯕ ꯐꯪꯈꯤꯗꯦ꯫ ꯑꯁꯨꯝꯅ ꯅꯨꯃꯤꯠ 3ꯅꯤ ꯁꯨꯔꯕ ꯐꯥꯎꯕ ꯊꯤꯕ ꯑꯗꯨꯃꯛ ꯐꯪꯈꯤꯗꯦ꯫ ꯃꯗꯨꯒꯤ ꯃꯇꯨꯡ 4ꯅꯤ ꯁꯨꯕ ꯅꯨꯃꯤꯠꯇ ꯅꯨꯄꯤ ꯑꯃ ꯈꯨꯟꯒꯤ ꯂꯧꯕꯨꯛꯀꯤ ꯃꯇꯥꯏ ꯑꯃꯗ ꯍꯧꯕ ꯍꯩꯅꯤꯡ ꯄꯥꯝꯕꯤ ꯑꯃꯗ ꯅꯨꯄꯤ ꯑꯃ ꯊꯧꯔꯤ ꯌꯥꯟꯗꯨꯅ ꯁꯤꯔꯝꯂꯦ ꯍꯥꯏꯅ ꯄꯥꯎ ꯂꯥꯛꯈꯤ꯫ ꯃꯗꯨꯗ ꯃꯌꯥꯝꯅ ꯆꯠꯇꯨꯅ ꯌꯦꯡꯂꯨꯕꯗ ꯑꯟꯖꯤꯇꯥ ꯑꯣꯏꯔꯝꯈꯤ꯫ ꯃꯌꯥꯝ ꯄꯨꯝꯅꯃꯛ ꯌꯥꯝꯅ ꯀꯞꯅꯈꯤ ꯑꯃꯗꯤ ꯄꯥꯎ ꯑꯗꯨ ꯇꯥꯕꯗ ꯖꯦꯟꯕꯇꯤ ꯋꯥ ꯑꯃꯠꯇ ꯉꯥꯡꯈꯤꯗ꯭ꯔꯦ꯫ ꯑꯉꯥꯎꯕ ꯑꯃꯒꯨꯝ ꯂꯩꯈ꯭ꯔꯦ꯫ ꯑꯟꯖꯤꯇꯥꯅ ꯗꯨꯀꯥꯟ ꯆꯠꯂꯝꯗꯥꯏꯗ ꯍꯥꯏꯔꯝꯕ ꯋꯥꯍꯩꯁꯤꯡ ꯑꯃꯗꯤ ꯚꯤꯗꯤꯑꯣ ꯀꯣꯜꯗ ꯎꯈꯤꯕ ꯁꯛꯇꯝ ꯑꯃꯗꯤ ꯃꯍꯥꯛꯄꯨ ꯐꯥꯕꯒꯤ ꯂꯥꯎꯅꯈꯤꯕ ꯈꯣꯟꯖꯦꯜ ꯃꯌꯥꯝ ꯑꯗꯣ ꯃꯥꯒꯤ ꯅꯥꯀꯣꯡꯗ ꯅꯤꯟꯗꯨꯅ ꯂꯩꯈꯤ꯫ ꯑꯗꯨꯕꯨ ꯅꯨꯡꯉꯥꯏꯇꯦ ꯅꯨꯡꯉꯥꯏꯇꯦ ꯍꯥꯏꯗꯨꯅ ꯑꯟꯖꯤꯇꯥꯒꯤ ꯃꯊꯧ ꯃꯉꯝꯗꯤ ꯇꯧꯗꯕ ꯌꯥꯗꯕꯅꯤꯅ ꯑꯁꯨꯝ ꯑꯁꯨꯝ ꯄꯥꯡꯊꯣꯛꯄ ꯂꯣꯏꯈ꯭ꯔꯦ꯫ ꯊꯧꯗꯣꯛ ꯑꯗꯨꯒꯤ ꯃꯇꯨꯡ ꯅꯨꯃꯤꯠ 5ꯅꯤ ꯁꯨꯕꯗ ꯖꯦꯟꯕꯠꯅ ꯉꯍꯥꯟꯒꯤ ꯃꯥꯏꯕ ꯑꯗꯨꯒ ꯎꯅꯗꯨꯅ ꯋꯥꯔꯤ ꯁꯥꯈꯤ꯫ ꯑꯃꯥꯏꯕ ꯑꯗꯨꯁꯨ ꯊꯃꯣꯏ ꯁꯣꯛꯅ ꯁꯥꯎꯅꯤꯡꯈꯤ ꯑꯃꯗꯤ ꯃꯥꯒꯤ ꯊꯋꯥꯏ ꯀꯠꯂꯕꯁꯨ ꯁꯦꯈꯔ ꯍꯣꯏꯒꯤ ꯀꯥꯡꯕꯨ ꯑꯗꯣ ꯍꯥꯠꯅꯅꯕ ꯁꯣꯏꯗꯅ ꯁꯤꯟꯒꯅꯤ ꯍꯥꯏꯅ ꯋꯥꯁꯛꯈꯤ꯫ ꯃꯗꯨꯗ ꯖꯦꯟꯕꯠꯅ ꯃꯈꯣꯏꯒꯤ ꯀꯥꯡꯕꯨ ꯑꯗꯨ ꯃꯍꯥꯛ ꯃꯁꯥꯃꯛꯅ ꯂꯃꯟ ꯈꯨꯝꯕ ꯄꯥꯝꯃꯤ ꯍꯥꯏꯅ ꯑꯃꯥꯏꯕ ꯑꯗꯨꯗ ꯍꯥꯏꯈꯤ꯫ ꯃꯗꯨꯗ ꯑꯃꯥꯏꯕ ꯑꯗꯨꯅ, "ꯅꯪꯗꯤ ꯅꯁꯥꯒꯤ ꯐꯤꯕꯝ ꯆꯥꯗꯕꯅꯤꯅ ꯀꯔꯝꯅ ꯂꯃꯟ ꯈꯨꯝꯕ ꯌꯥꯒꯅꯤ?" ꯍꯥꯏꯅ ꯍꯪꯈꯤ꯫ ꯃꯗꯨꯗ ꯖꯦꯟꯕꯠꯅ, "ꯑꯩꯒꯤ ꯍꯛꯆꯥꯡ ꯄꯣꯂꯥꯡ ꯑꯁꯤꯅ ꯈꯨꯔꯧ ꯊꯥꯡꯗꯨꯅ ꯑꯩꯒꯤ ꯊꯋꯥꯏ ꯑꯁꯦ ꯃꯅꯤꯡ ꯇꯝꯗ꯭ꯔꯤ, ꯑꯗꯨꯅ ꯑꯩꯒꯤ ꯀꯥꯟꯅꯗ꯭ꯔꯕ ꯍꯛꯆꯥꯡ ꯑꯁꯦ ꯍꯨꯟꯗꯣꯛꯂꯒ ꯊꯋꯥꯏ ꯑꯁꯤꯅ ꯃꯅꯤꯡ ꯇꯝꯅ ꯃꯈꯣꯏꯕꯨ ꯍꯥꯠꯀꯗꯧꯔꯤꯕꯅꯤ" ꯍꯥꯏꯔꯛꯈꯤ꯫ ꯃꯗꯨ ꯇꯥꯕꯗ ꯑꯃꯥꯏꯕ ꯑꯗꯨꯅ ꯃꯗꯣ ꯇꯧꯍꯩꯗꯦ ꯍꯥꯏꯗꯨꯅ ꯀꯟꯅ ꯈꯥꯝꯈꯤ꯫ ꯃꯗꯨꯗ ꯖꯦꯟꯕꯠꯅ ꯍꯣꯏ ꯍꯥꯏꯗꯨꯅ ꯌꯥꯈꯤ꯫ ꯃꯁꯤꯗꯒꯤ ꯑꯃꯥꯏꯕ ꯑꯗꯨꯁꯨ ꯌꯨꯝꯗ ꯍꯜꯂꯒꯦ ꯍꯥꯏꯗꯨꯅ ꯍꯟꯈ꯭ꯔꯦ꯫ ꯑꯁꯨꯝꯅ ꯅꯨꯃꯤꯠ ꯈꯔꯅꯤ ꯑꯃꯨꯛ ꯍꯧꯈ꯭ꯔꯦ꯫ ꯍꯌꯦꯡꯗꯤ ꯑꯟꯖꯤꯇꯥꯒꯤ ꯁꯣꯔꯥꯠꯅꯤ ꯍꯥꯏꯕ ꯅꯨꯃꯤꯠ ꯑꯗꯨꯗ ꯖꯦꯟꯕꯠ ꯁꯨꯃꯥꯡꯗ ꯐꯝꯂꯤ꯫ ꯑꯗꯨꯒ ꯃꯥꯒꯤ ꯃꯃꯥꯅ ꯖꯦꯟꯕꯠꯇ, "ꯅꯀꯣꯏ ꯅꯔꯥꯡ ꯌꯥꯝꯅ ꯁꯥꯡꯉꯤ, ꯀꯛꯊꯠꯂꯨ" ꯍꯥꯏꯗꯨꯅ ꯈꯨꯔꯒ ꯃꯤꯡꯁꯦꯜ ꯑꯃꯒ ꯄꯤꯔꯝꯃꯤ꯫ ꯃꯁꯤꯒꯤ ꯃꯇꯨꯡ ꯖꯦꯟꯕꯠꯅ ꯍꯣꯏ ꯍꯥꯏꯗꯨꯅ ꯈꯨꯔ ꯑꯃꯗꯤ ꯃꯤꯡꯁꯦꯜ ꯑꯗꯣ ꯂꯧꯍꯧꯔꯦ꯫ ꯑꯗꯨꯕꯨ ꯃꯍꯥꯛ ꯃꯀꯣꯏꯗꯤ ꯐꯥꯟꯈꯤꯗꯦ꯫ ꯑꯁꯨꯝꯅ ꯃꯇꯝꯗꯨ ꯍꯧꯈ꯭ꯔꯦ꯫ ꯃꯃꯥꯅ ꯍꯪꯂꯕꯁꯨ ꯐꯥꯟꯒꯅꯤ ꯍꯥꯏꯅ ꯑꯗꯨꯃꯛ ꯈꯨꯝꯂꯤ꯫ ꯅꯨꯃꯤꯠꯇꯨ ꯃꯍꯥꯛ ꯆꯥꯛꯁꯨ ꯆꯥꯈꯤꯗꯦ꯫ ꯑꯁꯨꯝꯅ ꯃꯇꯝ ꯑꯁꯨꯝ ꯍꯧꯖꯤꯟꯈꯤꯕꯅ ꯅꯨꯃꯤꯗꯥꯡ ꯌꯧꯁꯤꯜꯂꯛꯂꯤ꯫ ꯃꯗꯨꯗ ꯃꯃꯥꯍꯣꯏꯅ ꯖꯦꯟꯕꯠꯇꯨ ꯏꯃꯨꯡꯗ ꯆꯪꯅꯅꯕ ꯍꯥꯏꯈꯤ꯫ ꯑꯗꯨꯕꯨ ꯖꯦꯟꯕꯠꯅ ꯉꯥꯏꯍꯥꯛ ꯂꯩꯈꯤꯅꯤ ꯍꯥꯏꯗꯨꯅ ꯂꯩꯍꯧꯈꯤ꯫ ꯃꯁꯤꯗꯒꯤ ꯃꯌꯥꯝꯁꯨ ꯍꯣꯏ ꯍꯣꯏ ꯍꯥꯏꯅꯗꯨꯅ ꯖꯦꯝꯕꯠꯄꯨ ꯃꯄꯥꯟꯗ ꯍꯥꯡꯆꯤꯠ ꯂꯥꯡꯍꯜꯂꯝꯂꯒ ꯃꯌꯥꯝꯗꯣ ꯏꯃꯨꯡꯗ ꯂꯩꯅꯗꯨꯅ ꯍꯌꯦꯡ ꯁꯣꯔꯥꯠꯀꯤ ꯋꯥ ꯈꯟꯅꯈꯤ꯫ ꯁꯣꯝꯗ ꯖꯦꯝꯕꯠ ꯃꯍꯥꯛꯀꯤ ꯋꯤꯜ ꯆꯤꯌꯔ ꯑꯗꯣ ꯑꯁꯨꯝ ꯏꯟꯗꯨꯅ ꯊꯣꯡꯒꯥꯜꯂꯣꯝꯗ ꯊꯣꯔꯛꯂꯤ꯫ ꯑꯗꯨꯒ ꯅꯣꯡꯊꯛꯇ ꯅꯥꯏꯇꯣꯝ ꯏꯪꯅ ꯉꯥꯜꯂꯤꯕꯤ ꯊꯥꯖꯕꯨ ꯌꯦꯡꯖꯗꯨꯅ ꯍꯧꯈ꯭ꯔꯕ ꯑꯟꯖꯤꯇꯥ ꯑꯃꯗꯤ ꯃꯍꯥꯛꯀꯤ ꯋꯥꯔꯤꯁꯤꯡꯕꯨ ꯅꯤꯡꯁꯤꯡ ꯅꯤꯡꯁꯤꯡ ꯀꯞꯆꯔꯤ꯫ ꯑꯗꯨꯒ ꯃꯥꯒꯤ ꯐꯣꯟ ꯑꯗꯣ ꯂꯧꯊꯣꯛꯂꯒ ꯃꯥꯒꯤ ꯃꯃꯥꯟꯅꯕ ꯀꯥꯄꯤꯜꯗ ꯂꯨꯄꯥ 50,000ꯒꯤ ꯁꯦꯟꯐꯝ ꯀꯥꯄꯤꯜꯗ ꯀꯥꯞꯈꯤ꯫ ꯃꯁꯤꯒꯤ ꯃꯇꯨꯡ ꯖꯦꯝꯕꯠꯅ ꯃꯥꯅ ꯉꯁꯥꯏ ꯀꯣꯏ ꯐꯥꯅꯕꯒꯤ ꯄꯥꯏꯈꯤꯕ ꯈꯨꯔ ꯑꯗꯨꯗꯒꯤ ꯕ꯭ꯂꯦꯗ ꯑꯗꯣ ꯂꯧꯊꯣꯛꯂꯒ ꯃꯍꯥꯛ ꯃꯁꯥ ꯃꯇꯣꯝꯇ ꯃꯉꯛꯁꯝꯗ ꯂꯦꯟꯊꯠꯆꯈꯤ꯫ ꯃꯔꯝ ꯑꯗꯨꯅ ꯖꯦꯝꯕꯠꯀꯤ ꯃꯉꯛꯁꯝꯗꯒꯤ ꯏ ꯃꯌꯥꯝ ꯑꯃ ꯍꯩꯊꯔꯛꯈꯤ꯫ ꯃꯁꯤꯗꯒꯤ ꯖꯦꯝꯕꯠ ꯑꯇꯤꯌꯥꯗ ꯊꯣꯛꯂꯤꯕ ꯊꯥꯖ ꯃꯥꯕꯨ ꯅꯣꯛꯃꯤ ꯅꯣꯛꯃꯤ ꯌꯦꯡꯂꯝꯂꯒ ꯃꯃꯤꯠ ꯇꯞꯅ ꯇꯞꯅ ꯎꯏꯁꯤꯟꯈꯤ꯫ ꯃꯇꯝ ꯑꯗꯨꯗ ꯖꯦꯝꯕꯠꯀꯤ ꯌꯨꯝꯒꯤ ꯑꯀꯣꯏꯕꯗ ꯑꯀꯟꯕ ꯅꯨꯡꯁꯤꯠ ꯁꯤꯠꯄ, ꯗꯨꯡ ꯗꯨꯡ ꯆꯦꯟꯕ, ꯍꯨꯏꯁꯤꯡꯅ ꯀꯞꯄ ꯂꯥꯎꯕ, ꯑꯀꯤꯕ ꯁꯞꯇ꯭ꯔ ꯀꯌꯥ ꯇꯧꯕ ꯍꯧꯔꯛꯈꯤ꯫ ꯃꯗꯨꯗ ꯃꯌꯥꯝꯅ ꯅꯣꯡ ꯅꯨꯡꯁꯤꯠ ꯇꯧꯒꯗꯧꯔꯤꯕ ꯃꯥꯜꯂꯦ ꯍꯥꯏꯅꯗꯨꯅ ꯖꯦꯝꯕꯠꯄꯨ ꯂꯧꯁꯤꯟꯕ ꯂꯥꯛꯏ꯫ ꯑꯗꯨꯕꯨ ꯖꯦꯝꯕꯠꯅ ꯑꯣꯏꯔꯝꯂꯤꯕ ꯐꯤꯕꯝ ꯑꯗꯣ ꯎꯕꯗ ꯃꯌꯥꯝ ꯌꯥ ꯌꯥ ꯂꯥꯡꯅꯔꯛꯈꯤ ꯑꯃꯗꯤ ꯍꯣꯁꯄꯤꯇꯥꯜꯗ ꯄꯨꯅꯅꯕ ꯌꯥꯝꯅ ꯍꯣꯠꯅꯈꯤ꯫ ꯑꯗꯨꯕꯨ ꯖꯦꯝꯕꯠꯀꯤ ꯃꯁꯥ ꯑꯗꯣ ꯏꯁꯤꯡꯒꯨꯝꯅ ꯏꯪꯂꯦ꯫ ꯇꯁꯦꯡꯅ ꯃꯍꯥꯛ ꯁꯤꯔꯦ ꯍꯥꯏꯕ ꯈꯪꯂꯕꯅꯤꯅ ꯍꯣꯁꯄꯤꯇꯥꯜꯗ ꯄꯨꯕꯒꯤ ꯀꯥꯟꯅꯔꯔꯣꯏ ꯍꯥꯏꯅ ꯈꯪꯂꯕꯗꯒꯤ ꯍꯣꯁꯄꯤꯇꯥꯜꯗ ꯄꯨꯈꯤꯗ꯭ꯔꯦ꯫ ꯃꯗꯨꯒꯤ ꯃꯍꯨꯠ ꯃꯥꯒꯤ ꯃꯊꯧ ꯃꯉꯝ ꯄꯥꯡꯊꯣꯛꯅꯕ ꯑꯣꯏꯅ ꯇꯧꯈꯤ꯫ ꯃꯇꯝ ꯑꯗꯨꯗ ꯃꯥꯒꯤ ꯃꯃꯥꯟꯅꯕ ꯑꯗꯨꯅ ꯃꯥꯒꯤ ꯑꯦꯀꯥꯎꯟꯗ ꯖꯦꯝꯕꯠꯅ 50,000 ꯀꯥꯞꯂꯛꯄ ꯑꯗꯨꯗ ꯖꯦꯝꯕꯠꯀꯤ ꯌꯨꯝꯗ ꯂꯥꯛꯈꯤ꯫ ꯃꯗꯨꯗ ꯑꯣꯏꯔꯝꯂꯤꯕ ꯐꯤꯕꯝ ꯑꯗꯨ ꯎꯕꯗ ꯃꯍꯥꯛ ꯄꯨꯡꯉꯛ ꯉꯛꯈꯤ ꯑꯃꯗꯤ ꯃꯍꯥꯛꯁꯨ ꯌꯥꯝꯅ ꯄꯦꯟꯖꯈꯤꯗꯦ꯫ ꯑꯁꯨꯝꯅ ꯃꯇꯝ ꯑꯗꯣ ꯑꯁꯨꯝ ꯑꯁꯨꯝ ꯍꯧꯖꯤꯟꯈꯤ꯫ ꯖꯦꯝꯕꯠ ꯑꯃꯗꯤ ꯑꯟꯖꯤꯇꯥꯒꯤ ꯃꯇꯧ ꯑꯃꯗꯤ ꯃꯤꯁꯤ ꯑꯁꯤ ꯂꯩꯕꯥꯛ ꯃꯤꯌꯥꯝꯅ ꯋꯥꯔꯤꯅꯈꯤ꯫ ꯑꯃꯔꯣꯝꯗ ꯃꯔꯥꯜ ꯂꯩꯔꯕ ꯁꯦꯈꯔ ꯐꯥꯗꯨꯅ ꯐꯥꯁꯤ ꯇꯧꯗꯨꯅ ꯍꯥꯠꯂꯨ ꯍꯥꯏꯅ ꯂꯩꯕꯥꯛ ꯏꯔꯥꯡ ꯊꯣꯛꯈꯤ꯫ ꯑꯗꯨꯕꯨ ꯁꯦꯈꯔꯗꯤ ꯐꯥꯕ ꯉꯝꯈꯤꯗꯦ꯫ ꯑꯗꯨꯒ ꯃꯥꯒ ꯊꯕꯛ ꯇꯧꯃꯤꯟꯅꯈꯤꯕ ꯑꯟꯖꯤꯇꯥꯕꯨ ꯐꯥꯕ ꯌꯥꯎꯈꯤꯕ ꯃꯤꯁꯤꯡ ꯑꯗꯨꯗꯤ ꯄꯨꯂꯤꯁꯅ ꯐꯥꯗꯨꯅ ꯖꯦꯜꯗ ꯅꯝꯁꯤꯟꯈꯤ꯫ ꯑꯗꯨꯕꯨ ꯁꯦꯈꯔꯗꯤ ꯀꯩꯁꯨ ꯅꯥꯆꯨꯡꯗꯅ ꯆꯤꯡꯒꯤ ꯃꯃꯥꯟꯅꯕ ꯑꯃꯗ ꯅꯨꯡꯉꯥꯏꯅ ꯂꯩꯊꯣꯛꯂꯤ꯫ ꯅꯨꯃꯤꯠꯇꯨ ꯁꯦꯈꯔ ꯃꯥꯒꯤ ꯆꯤꯡꯒꯤ ꯃꯇꯥꯎ ꯑꯗꯨꯒꯤ ꯄꯥꯝꯗ ꯃꯈꯣꯏ ꯃꯤꯑꯣꯏ ꯈꯔ ꯄꯨꯟꯗꯨꯅ ꯌꯨ ꯊꯛꯇꯨꯅ ꯄꯥꯔꯇꯤ ꯇꯧꯗꯨꯅ ꯅꯨꯡꯉꯥꯏꯅ ꯂꯩꯔꯤ꯫ ꯑꯁꯨꯝꯅ ꯂꯩꯔꯤꯉꯩ ꯃꯇꯝ ꯑꯗꯨꯗ ꯅꯣꯡ ꯈꯥꯛꯄ ꯂꯥꯎꯕ ꯇꯧꯔꯛꯈꯤ꯫ ꯃꯁꯤꯗꯒꯤ ꯅꯣꯡ ꯍꯩꯊꯔꯛꯂꯦ꯫ ꯃꯔꯝ ꯑꯗꯨꯅ ꯄꯥꯝꯂꯧ ꯑꯗꯨꯒꯤ ꯂꯧꯇꯥꯡꯁꯪ ꯑꯗꯨꯒꯤ ꯁꯪ ꯑꯗꯨꯗ ꯃꯈꯣꯏ ꯃꯃꯥꯟꯅꯕ ꯃꯌꯥꯝ ꯑꯗꯣ ꯂꯩꯕ ꯇꯥꯈꯤ꯫ ꯃꯔꯝꯗꯤ ꯃꯈꯣꯏ ꯌꯨꯁꯨ ꯌꯥꯝꯅ ꯉꯥꯎꯔꯤ, ꯑꯗꯨꯒ ꯅꯣꯡ ꯇꯥꯕꯅꯤꯅ ꯃꯌꯨꯝꯗ ꯆꯠꯄꯁꯨ ꯇꯜꯂꯤ꯫ ꯃꯔꯝ ꯑꯗꯨꯅ ꯄꯥꯝꯂꯧ ꯑꯗꯨꯒꯤ ꯂꯧꯇꯥꯡꯁꯪ ꯑꯗꯨꯗ ꯑꯗꯨꯃꯛ ꯂꯩꯈꯤ꯫ ꯑꯍꯤꯡꯒꯤ ꯃꯇꯝꯅꯤ, ꯅꯣꯡꯁꯨ ꯀꯟꯅ ꯇꯥꯔꯝꯕꯗꯒꯤ ꯃꯐꯝ ꯃꯐꯝ ꯈꯨꯗꯤꯡ ꯏꯁꯤꯡ ꯆꯣꯠꯂꯤ꯫ ꯇꯥꯟꯖꯥ ꯑꯗꯨꯗ ꯁꯦꯈꯔꯒꯤ ꯅꯥꯀꯣꯡꯗ ꯀꯅꯥꯒꯨꯝꯕ ꯑꯃꯅ ꯃꯍꯥꯛꯄꯨ ꯀꯧꯔꯛꯄ ꯇꯥꯈꯤ꯫ ꯃꯁꯤꯗꯒꯤ ꯃꯍꯥꯛ ꯃꯃꯤꯠ ꯐꯥꯛꯂꯤ ꯐꯥꯛꯂꯤ ꯍꯧꯒꯠꯂꯛꯂꯒ ꯃꯄꯥꯟꯗ ꯊꯣꯔꯛꯂꯤ꯫ ꯃꯗꯨꯗ ꯃꯥꯒꯤ ꯃꯃꯥꯡꯗ ꯅꯨꯄꯤꯒꯤ ꯁꯕꯥꯟ ꯃꯥꯟꯕꯤ ꯑꯃ ꯅꯣꯛꯂ ꯅꯣꯛꯂꯒ ꯆꯠꯈꯤꯕꯗꯣ ꯎꯈꯤ꯫ ꯃꯗꯨ ꯎꯕꯗ ꯁꯦꯈꯔꯅ ꯅꯨꯄꯤ ꯑꯗꯨꯒꯤ ꯃꯥꯏꯀꯩ ꯇꯝꯅ ꯃꯍꯥꯛꯁꯨ ꯂꯥꯛꯂꯤ꯫ ꯑꯁꯨꯝꯅ ꯃꯍꯥꯛꯅ ꯑꯁꯨꯝ ꯂꯥꯛꯄꯗ ꯅꯨꯄꯤ ꯑꯗꯣ ꯆꯤꯡꯃꯥꯏꯒꯤ ꯃꯣꯡꯁꯣꯡ ꯑꯃꯗ ꯂꯩꯁꯤꯟꯈ꯭ꯔꯦ, ꯑꯗꯨꯒ ꯃꯐꯝ ꯈꯪꯗꯅ ꯃꯥꯡꯈ꯭ꯔꯦ꯫ ꯃꯗꯨꯗ ꯁꯦꯈꯔꯅ ꯀꯗꯥꯏꯗ ꯆꯠꯈ꯭ꯔꯕꯖꯥꯠꯅꯣ ꯍꯥꯏꯅ ꯀꯣꯏꯌꯦꯡ ꯌꯦꯡꯂꯛꯄꯗ ꯃꯥꯒꯤ ꯃꯅꯥꯛꯇ ꯈꯔ ꯆꯠꯊꯣꯛꯂꯒ ꯀꯅꯥꯒꯨꯝꯕ ꯑꯃ ꯐꯝꯁꯤꯠ ꯐꯝꯁꯤꯠ ꯆꯠꯇꯨꯅ ꯂꯩꯕꯗꯨ ꯎꯔꯛꯏ꯫ ꯃꯗꯨ ꯎꯕꯗ ꯁꯦꯈꯔ ꯁ꯭ꯋꯥꯏ ꯂꯥꯎꯏ, ꯑꯗꯨꯕꯨ ꯃꯍꯥꯛꯅ ꯀꯅꯥꯅꯣ ꯍꯥꯏꯕ ꯑꯗꯨꯗꯤ ꯈꯪꯅꯤꯡꯕꯗꯒꯤ ꯀꯅꯥꯅꯣ ꯍꯥꯏꯅ ꯍꯪꯈꯤ꯫ ꯑꯗꯨꯕꯨ ꯃꯍꯥꯛꯅ ꯎꯔꯤꯕ ꯑꯗꯨꯗꯤ ꯅꯣꯡ ꯇꯥꯈꯤꯕꯗꯒꯤ ꯆꯣꯠꯂꯤ ꯆꯣꯠꯂꯤ ꯇꯧꯔꯤꯕ ꯂꯩꯕꯥꯛ ꯆꯤꯡꯃꯥꯏꯒꯤ ꯖꯒꯥ ꯑꯣꯏꯕꯅꯤꯅ ꯅꯥꯄꯤꯁꯨ ꯈꯔ ꯈꯔ ꯍꯧꯔꯤꯕ ꯃꯐꯝ ꯑꯗꯨꯗ ꯑꯁꯨꯝ ꯑꯁꯨꯝ ꯐꯝꯁꯤꯠ ꯐꯝꯁꯤꯠ ꯆꯠꯂꯤ꯫ ꯃꯁꯤꯗꯒꯤ ꯁꯦꯈꯔꯅ ꯈꯣꯟ ꯈꯔ ꯀꯟꯅ, "ꯍꯩ, ꯀꯅꯥꯅꯣ?" ꯍꯥꯏꯗꯨꯅ ꯍꯪꯂꯨꯔꯤ꯫ ꯃꯗꯨꯗ ꯀꯟꯅ ꯂꯥꯎꯔꯨꯕꯗ ꯐꯝꯁꯤꯠ ꯐꯝꯁꯤꯠ ꯆꯠꯂꯝꯕ ꯑꯗꯣ ꯆꯞ ꯂꯦꯞꯈ꯭ꯔꯦ꯫ ꯑꯗꯨꯕꯨ ꯍꯣꯏꯁꯨ ꯍꯥꯏꯗꯦ, ꯃꯥꯏꯁꯨ ꯍꯥꯏꯗꯦ, ꯇꯨꯃꯤꯟꯅ ꯑꯗꯨꯝ ꯂꯩ꯫ ꯃꯗꯨꯗ ꯁꯦꯈꯔꯅ ꯇꯞꯅ ꯇꯞꯅ ꯆꯪꯁꯤꯜꯂꯒ ꯄꯥꯏꯒꯦ ꯇꯧꯔꯨꯕꯗ ꯍꯧꯖꯤꯛ ꯃꯇꯨꯝ ꯇꯥꯔꯒ ꯐꯝꯂꯝꯕ ꯑꯗꯣ ꯃꯤ 2ꯃꯨꯛꯀꯤ ꯆꯥꯡꯗ ꯋꯥꯡꯗ꯭ꯔꯤꯡ ꯋꯥꯡꯅ ꯈꯪꯂꯦꯞ ꯂꯦꯞꯈꯠꯂꯛꯏ꯫ ꯃꯗꯨ ꯎꯕꯗ ꯁꯦꯈꯔ ꯀꯟꯅ ꯂꯥꯎꯔꯒ ꯃꯥꯏꯀꯩ ꯁꯂꯥꯏ ꯈꯪꯗꯅ ꯆꯦꯜꯂꯛꯂꯤ꯫ ꯃꯍꯥꯛꯅ ꯀꯟꯅ ꯑꯁꯨꯝ ꯆꯦꯜꯂꯛꯄꯗ ꯃꯥꯒꯤ ꯅꯥꯀꯟꯗ ꯅꯨꯄꯤ ꯑꯃꯅ ꯀꯞꯄꯒꯤ ꯈꯣꯟꯖꯦꯜ ꯇꯥꯔꯛꯏ꯫ ꯃꯗꯨꯗ ꯃꯍꯥꯛꯅ ꯆꯦꯜꯂꯝꯕꯗꯒꯤ ꯆꯞ ꯂꯦꯞꯄꯤ, ꯑꯗꯨꯒ ꯀꯣꯏꯌꯦꯡ ꯌꯦꯡꯉꯤ꯫ ꯃꯍꯥꯛꯅ ꯑꯁꯨꯝꯅ ꯌꯦꯡꯂꯤꯉꯩ ꯃꯥꯒꯤ ꯃꯇꯨꯡꯗ ꯃꯤ ꯑꯃ ꯁꯣꯔ ꯆꯥꯎꯅ ꯆꯥꯎꯅ ꯍꯣꯜꯂꯒ ꯂꯦꯞꯄꯒ ꯂꯩꯕꯒꯤ ꯁꯥꯍꯨꯝ ꯑꯃ ꯐꯪꯂꯛꯈꯤ꯫ ꯑꯗꯨꯗ ꯃꯍꯥꯛꯅ ꯀꯤꯅ ꯀꯤꯅ ꯇꯞꯅ ꯂꯩꯊꯣꯔꯛꯄꯗ ꯑꯟꯖꯤꯇꯥ ꯑꯃꯗꯤ ꯖꯟꯕꯠ ꯑꯗꯣ ꯈꯝꯕꯥꯡꯅꯅ ꯂꯦꯞꯄꯒ ꯃꯨꯁꯤꯟ ꯃꯨꯅ ꯂꯩꯔꯝꯈꯤ꯫ ꯃꯗꯨ ꯎꯕꯗ ꯃꯍꯥꯛ ꯀꯟꯅ ꯆꯦꯟꯈꯤ꯫ ꯑꯁꯨꯝꯅ ꯃꯍꯥꯛꯅ ꯆꯦꯟꯕꯗ ꯎꯍꯧꯗꯕꯗꯒꯤ ꯆꯤꯡꯃꯥꯏ ꯑꯃꯔꯣꯝꯗ ꯑꯣꯟꯊꯈꯤ꯫ ꯃꯍꯥꯛꯅ ꯑꯣꯟꯊꯔꯒ ꯂꯩꯃꯥꯏ ꯌꯧꯔꯛꯄꯗ ꯃꯥꯒꯤ ꯃꯈꯣꯡ ꯈꯨꯔꯨ ꯑꯗꯣ ꯇꯦꯛꯂꯒ ꯁꯔꯨ ꯑꯗꯣ ꯀꯥꯞꯊꯣꯛꯇꯨꯅ ꯂꯩꯔꯝꯂꯦ꯫ ꯆꯩꯅꯥ ꯑꯗꯨꯅ ꯃꯍꯥꯛ ꯀꯟꯅ ꯂꯥꯎꯈꯤ, ꯑꯗꯨꯕꯨ ꯀꯅꯥꯁꯨ ꯇꯥꯈꯤꯗꯦ꯫ ꯑꯁꯨꯝꯅ ꯃꯍꯥꯛꯅ ꯇꯥꯗꯨꯅ ꯂꯩꯔꯤꯉꯩ ꯃꯥꯅ ꯑꯣꯟꯊꯔꯛꯂꯤꯕ ꯆꯤꯡꯃꯥꯏ ꯑꯗꯣꯝꯗꯒꯤ ꯃꯨꯁꯤꯟ ꯃꯨꯕ ꯋꯥꯡꯗ꯭ꯔꯤꯡ ꯋꯥꯡꯕ ꯑꯅꯤꯈꯛ ꯄꯥꯏꯊꯔꯛꯂꯤ꯫ ꯑꯗꯨꯒ ꯃꯨꯁꯤꯟ ꯃꯨꯕ ꯋꯥꯡꯗ꯭ꯔꯤꯡ ꯋꯥꯡꯕ ꯑꯅꯤ ꯑꯗꯨꯒꯤ ꯃꯔꯛꯇꯒꯤ ꯑꯃꯅ ꯎꯞꯁꯤꯠ ꯎꯞꯁꯤꯠ ꯂꯥꯛꯂꯒ ꯁꯦꯈꯔꯒꯤ ꯁꯔꯨ ꯇꯦꯛꯄꯗꯒꯤ ꯀꯥꯞꯊꯣꯛꯇꯨꯅ ꯂꯩꯔꯤꯕ ꯏꯅ ꯄꯨꯡꯂꯨꯞ ꯂꯨꯞꯂꯕ ꯃꯈꯣꯡ ꯑꯗꯨ ꯄꯥꯏꯗꯨꯅ ꯁꯣꯔꯣ ꯁꯣꯔꯣ ꯆꯤꯡꯕ ꯍꯧꯔꯛꯂꯤ꯫ ꯃꯗꯨꯗ ꯁꯦꯈꯔꯒꯤ ꯃꯈꯣꯡ ꯑꯗꯨꯒꯤ ꯁꯔꯨ ꯑꯗꯣ ꯀ꯭ꯔꯦꯛ ꯀ꯭ꯔꯦꯛ ꯂꯥꯎꯗꯨꯅ ꯃꯇꯦꯛ ꯃꯇꯦꯛ ꯇꯦꯛꯄ ꯍꯧꯔꯛꯂꯤ꯫ ꯑꯗꯨꯒ ꯏꯁꯨ ꯂꯦꯞꯇꯅ ꯍꯩꯊꯔꯛꯂꯤ꯫ ꯁꯣꯝꯗ ꯁꯦꯈꯔꯗꯨ ꯆꯩꯅꯥ ꯑꯗꯣ ꯈꯥꯡꯕ ꯉꯝꯗꯗꯨꯅ ꯀꯟꯅ ꯀꯟꯅ ꯂꯥꯎꯔꯒ ꯑꯗꯨꯃꯛ ꯒ꯭ꯌꯥꯟ ꯃꯥꯡꯈ꯭ꯔꯦ꯫ ꯃꯗꯨꯒꯤ ꯃꯇꯨꯡ ꯉꯥꯏꯍꯥꯛ ꯂꯩꯔꯒ ꯑꯃꯨꯛ ꯒ꯭ꯌꯥꯟ ꯂꯥꯛꯈꯤ꯫ ꯃꯍꯥꯛꯅ ꯒ꯭ꯌꯥꯟ ꯂꯥꯛꯄꯗꯗꯤ ꯃꯍꯥꯛ ꯎ ꯄꯥꯝꯕꯤ ꯑꯃꯒꯤ ꯃꯊꯛꯇ ꯌꯥꯟꯗꯨꯅ ꯂꯩꯔꯝꯂꯤ꯫ ꯑꯗꯨꯁꯨ ꯃꯥꯒꯤ ꯃꯈꯣꯡ ꯑꯅꯤꯃꯛꯅ ꯐꯥꯏꯒꯟꯗ ꯎꯁꯥ ꯑꯃꯅ ꯐꯥꯎꯅ ꯂꯦꯡꯗꯨꯅ ꯏꯅ ꯇꯞ ꯇꯞ ꯇꯥꯔꯒ ꯌꯥꯟꯗꯨꯅ ꯂꯩꯔꯝꯈꯤ꯫ ꯃꯗꯨꯗ ꯁꯦꯈꯔ ꯉꯝꯖꯕꯤ ꯊꯥꯗꯨꯅ ꯂꯥꯎꯈꯤ꯫ ꯑꯁꯨꯝꯅ ꯃꯍꯥꯛꯅ ꯂꯥꯎꯕꯗ ꯁꯦꯈꯔꯅ ꯃꯀꯣꯛ ꯅꯣꯟꯊꯔꯒ ꯂꯩꯔꯤꯕ ꯎ ꯄꯥꯝꯕꯤ ꯑꯗꯨꯒꯤ ꯑꯀꯣꯏꯕ ꯑꯗꯨꯗ ꯅꯨꯄꯤ ꯑꯃꯅ ꯅꯣꯛ ꯅꯣꯛꯇꯨꯅ ꯆꯦꯜꯂꯤ꯫ ꯑꯗꯨꯒ ꯅꯨꯄꯤ ꯑꯗꯨꯒꯤ ꯃꯇꯨꯡꯗ ꯃꯨꯁꯤꯟ ꯃꯨꯕ ꯑꯃꯁꯨ ꯐꯝꯆꯤꯠ ꯐꯝꯆꯤꯠ ꯏꯟꯅꯔꯤ꯫ ꯃꯗꯨ ꯎꯕꯗ ꯁꯦꯈꯔꯅ, "ꯑꯩꯕꯨ ꯍꯥꯠꯇꯣꯛꯄꯤꯔꯣ, ꯀꯔꯤꯒꯤ ꯑꯩꯕꯨ ꯑꯣꯠꯄꯤꯔꯤꯕꯅꯣ?" ꯍꯥꯏꯅ ꯂꯥꯎꯈꯤ꯫ ꯑꯁꯨꯝꯅ ꯃꯍꯥꯛꯅ ꯂꯥꯎꯔꯨꯕꯗ ꯎꯗꯒꯤ ꯃꯀꯣꯛ ꯌꯥꯟꯊꯗꯨꯅ ꯂꯩꯔꯤꯕ ꯁꯦꯈꯔꯒꯤ ꯃꯃꯥꯏ ꯃꯄꯥ ꯆꯞ ꯆꯥꯅ ꯃꯨꯁꯤꯟ ꯃꯨꯅ ꯅꯨꯄꯤ ꯑꯃ ꯌꯥꯟꯊꯔꯛꯂꯒ "ꯁꯦꯈꯔ" ꯍꯥꯏꯅ ꯀꯧꯔꯒ ꯑꯃꯨꯛ ꯅꯣꯛꯂꯛꯏ꯫ ꯃꯗꯨꯗ ꯁꯦꯈꯔꯗꯨ ꯀꯟꯅ ꯂꯥꯎꯔꯒ ꯃꯁꯥ ꯑꯗꯣ ꯐ꯭ꯔꯪ ꯐ꯭ꯔꯪ ꯆꯣꯡꯕꯗ ꯃꯥꯒꯤ ꯃꯈꯣꯡꯗ ꯊꯤꯜꯂꯤꯕ ꯎꯁꯥ ꯑꯗꯣ ꯇꯦꯛꯂꯒ ꯂꯩꯃꯥꯏꯗ ꯌꯨꯡꯅ ꯇꯥꯔꯛꯈꯤ꯫ ꯑꯗꯨꯗ ꯁꯦꯈꯔ ꯃꯈꯨꯠꯀꯤ ꯁꯔꯨ ꯑꯃꯗꯤ ꯁꯌꯦꯡꯒꯤ ꯁꯔꯨ ꯄꯨꯝꯅꯃꯛ ꯄꯨꯡꯇꯦꯛ ꯇꯦꯛꯂꯦ꯫ ꯑꯗꯨꯒ ꯃꯍꯥꯛ ꯃꯌꯥꯗꯒꯤ ꯏꯁꯨ ꯑꯣꯔꯤ꯫ ꯆꯩꯅꯥ ꯑꯗꯨꯅ ꯃꯍꯥꯛ ꯀꯞꯇꯨꯅ ꯂꯥꯎꯈꯤ꯫ ꯃꯇꯝ ꯑꯗꯨꯗ ꯃꯁꯛ ꯎꯗꯕ ꯈꯣꯟꯖꯦꯜ ꯑꯃꯅ ꯅꯣꯛꯂꯒ, "ꯁꯦꯈꯔ, ꯍꯧꯖꯤꯛꯇꯤ ꯅꯪꯒꯤ ꯃꯇꯝ ꯂꯣꯏꯔꯦ꯫ ꯅꯪꯒꯤ ꯊꯋꯥꯏ ꯑꯗꯨꯕꯨ ꯑꯩꯈꯣꯏꯅ ꯈꯧꯔꯥꯡꯅ ꯉꯥꯏꯔꯤ꯫ ꯂꯥꯛꯑꯣ, ꯂꯥꯛꯑꯣ꯫" ꯑꯁꯤ ꯍꯥꯏꯗꯨꯅ ꯁꯦꯈꯔꯒꯤ ꯃꯅꯥꯛꯇ ꯎ ꯃꯔꯨꯝ ꯑꯃꯗꯒꯤ ꯃꯨꯁꯤꯟ ꯃꯨꯕ ꯑꯃꯅ ꯐꯝꯁꯤꯠ ꯐꯝꯁꯤꯠ ꯊꯣꯔꯛꯂꯒ ꯁꯦꯈꯔꯒꯤ ꯃꯅꯥꯛꯇ ꯆꯪꯁꯤꯜꯂꯛꯏ꯫ ꯑꯗꯨꯗ ꯁꯦꯈꯔ ꯀꯟꯅ ꯀꯟꯅ ꯂꯥꯎꯈꯤ꯫ ꯑꯁꯨꯝꯅ ꯃꯍꯥꯛꯅ ꯂꯥꯎꯕꯗ ꯃꯥꯒꯤ ꯃꯈꯅꯥꯎꯗ ꯍꯧꯖꯤꯛ ꯁꯦꯈꯔꯒꯤ ꯃꯃꯥꯡꯗ ꯐꯝꯁꯤꯠ ꯐꯝꯁꯤꯠ ꯆꯠꯂꯝꯕ ꯑꯗꯣ ꯃꯈꯅꯥꯎꯗ ꯆꯪꯈ꯭ꯔꯦ꯫ ꯃꯗꯨꯗ ꯁꯦꯈꯔ ꯃꯁꯥ ꯑꯗꯣ ꯃꯊꯦꯛ ꯃꯊꯦꯛ ꯊꯦꯛꯏ, ꯑꯗꯨꯒ ꯃꯥꯒꯤ ꯃꯈꯨꯠꯅ ꯐꯖꯥꯛ ꯐꯖꯥꯛ ꯇꯥꯔꯕ ꯈꯣꯡ ꯑꯗꯨꯗ ꯃꯍꯥꯛ ꯃꯁꯥꯅ ꯃꯈꯨꯠꯅ ꯀꯟꯅ ꯀꯟꯅ ꯊꯥꯖꯤꯟꯖꯈꯤ꯫ ꯑꯗꯨꯒ ꯀꯥꯞꯊꯣꯔꯛꯂꯤꯕ ꯁꯔꯨꯁꯤꯡ ꯑꯗꯣ ꯄꯥꯏꯔꯒ ꯁꯦꯒꯥꯏꯕ ꯊꯨꯗꯦꯛꯄ ꯇꯧꯔꯛꯏ꯫ ꯃꯗꯨꯒꯤ ꯆꯩꯅꯥꯅ ꯁꯦꯈꯔꯅ ꯐꯪꯈꯤ꯫ ꯃꯁꯤꯗꯒꯤ ꯁꯦꯈꯔꯅ ꯃꯍꯥꯛ ꯃꯁꯥꯒꯤ ꯃꯈ꯭ꯌꯥꯠ ꯑꯗꯣ ꯃꯇꯣꯝꯇ ꯁꯦꯒꯥꯏꯖꯗꯨꯅ ꯁꯤꯖꯈ꯭ꯔꯦ꯫ ꯃꯁꯤꯗꯒꯤ ꯑꯟꯖꯤꯇꯥ ꯑꯃꯗꯤ ꯖꯦꯟꯕꯠꯀꯤ ꯊꯋꯥꯏ ꯑꯗꯣ ꯅꯣꯛ ꯅꯣꯛꯇꯨꯅ ꯃꯐꯝ ꯑꯗꯨꯗꯒꯤ ꯃꯥꯡꯈꯤ꯫ ꯑꯁꯨꯝꯅ ꯃꯈꯣꯏꯅ ꯍꯦꯛ ꯃꯥꯡꯈꯤꯕꯒ ꯉꯍꯥꯟꯋꯥꯏ ꯖꯦꯟꯕꯠ ꯈꯣꯏꯗ ꯂꯥꯛꯂꯝꯕ ꯑꯃꯥꯏꯕ ꯑꯗꯨꯒꯤ ꯃꯅꯥꯛꯇ ꯂꯥꯛꯂꯦ꯫ ꯑꯗꯨꯒ ꯑꯃꯥꯏꯕ ꯑꯗꯨꯗ ꯖꯦꯟꯕꯠꯅ, "ꯃꯥꯃ, ꯍꯧꯖꯤꯛꯇꯤ ꯑꯩꯈꯣꯏꯒꯤ ꯑꯅꯤꯡꯕ ꯊꯨꯡꯂꯦ, ꯑꯩꯈꯣꯏ ꯑꯃꯨꯛ ꯂꯥꯏꯔꯩꯕꯥꯛꯇ ꯍꯜꯂꯒꯦ" ꯍꯥꯏꯅ ꯍꯥꯏꯔꯛꯂꯤ꯫ ꯃꯗꯨꯗ ꯑꯃꯥꯏꯕ ꯑꯗꯨꯅ ꯃꯄꯤ ꯏꯔꯥ ꯆꯦꯟꯅ ꯃꯈꯣꯏꯕꯨ ꯍꯟꯈꯤꯅꯕ ꯂꯩꯋꯥ ꯁꯣꯜꯂꯛꯂꯤ꯫ ꯃꯗꯨꯗ ꯑꯟꯖꯤꯇꯥꯅ ꯃꯥꯃꯅ ꯑꯩꯈꯣꯏꯒꯤ ꯏꯇꯦꯡ ꯄꯥꯡꯕꯤꯕ ꯑꯁꯨꯛꯀꯤ ꯃꯇꯤꯛ ꯅꯨꯡꯉꯥꯏꯖꯩ ꯍꯥꯏꯗꯨꯅ ꯑꯃꯥꯏꯕ ꯑꯗꯨꯗ ꯈꯣꯏꯔꯨꯝꯂꯤ꯫ ꯑꯗꯨꯒ ꯖꯦꯟꯕꯠ ꯑꯃꯗꯤ ꯑꯟꯖꯤꯇꯥ ꯃꯥꯡꯈ꯭ꯔꯦ꯫ ꯃꯁꯤꯗꯒꯤ ꯑꯃꯥꯏꯕ ꯑꯗꯨꯁꯨ ꯃꯥꯒꯤ ꯂꯥꯏ ꯁꯥꯟꯅꯕꯒꯤ ꯊꯧꯔꯝ ꯑꯗꯣ ꯂꯣꯏꯁꯤꯜꯂꯒ ꯏꯃꯨꯡꯗ ꯆꯪꯈꯤ꯫ ꯑꯗꯨꯒ ꯃꯍꯥꯛꯅ ꯁꯦꯈꯔꯕꯨ ꯍꯥꯠꯈꯤꯕ ꯑꯗꯨꯗ ꯄꯦꯟꯖꯗꯨꯅ ꯃꯣꯃꯣꯟ ꯅꯣꯛꯂꯤ꯫ "ꯈꯪꯕ꯭ꯔꯥ ꯁꯦꯈꯔ, ꯃꯤꯒꯤ ꯅꯨꯄꯤꯗ ꯃꯤꯠꯌꯦꯡ ꯀꯥꯔꯟ ꯆꯟꯕ, ꯑꯁꯣꯟꯕ ꯃꯤꯕꯨ ꯎꯁꯤꯠꯇꯕꯒꯤ ꯆꯩꯔꯥꯛꯇꯤ ꯎꯔꯥꯎ ꯊꯔꯥꯎ ꯂꯥꯎꯗꯨꯅ ꯁꯤꯔꯦ꯫ ꯃꯗꯨꯅ ꯅꯪꯒꯤ ꯃꯇꯤꯛ ꯆꯥꯕꯅꯤ꯫" ꯑꯁꯤ ꯈꯟꯗꯨꯅ ꯑꯃꯥꯏꯕ ꯑꯗꯣ ꯇꯨꯝꯈꯤ꯫ ꯃꯊꯪꯒꯤ ꯑꯌꯨꯛꯇ ꯁꯦꯈꯔꯗꯨ ꯆꯤꯡꯈꯨꯜ ꯑꯃꯗ ꯁꯥꯅ ꯆꯤꯛꯇꯨꯅ ꯁꯤꯔꯝꯂꯦ ꯍꯥꯏꯗꯨꯅ ꯋꯥ ꯋꯥ ꯂꯥꯎꯅꯔꯛꯈꯤ꯫ ꯑꯗꯨꯕꯨ ꯃꯍꯥꯛꯀꯤ ꯑꯁꯤꯕ ꯍꯛꯆꯥꯡ ꯑꯗꯣ ꯂꯩꯀꯥꯏꯗ ꯄꯣꯔꯛꯄ ꯌꯥꯔꯣꯏ ꯍꯥꯏꯗꯨꯅ ꯁꯦꯈꯔꯒꯤ ꯃꯃꯥꯒꯤ ꯃꯄꯥꯝꯗ ꯑꯣꯏꯅ ꯄꯣꯠꯂꯣꯏꯈꯤ꯫ ꯄꯥꯎ ꯑꯗꯣ ꯖꯦꯜꯗ ꯂꯩꯔꯤꯕ ꯁꯦꯈꯔꯒꯤ ꯀꯥꯡꯕꯨꯁꯤꯡ ꯑꯗꯨꯅꯁꯨ ꯇꯥꯈꯤ꯫ ꯖꯦꯜ ꯑꯗꯨꯕꯨ ꯄꯥꯟꯅꯔꯤꯕ ꯅꯨꯄꯥ ꯑꯗꯨꯅ ꯃꯈꯣꯏ ꯑꯍꯨꯝꯗ, "ꯅꯣꯏꯒꯤ ꯅꯃꯥꯟꯅꯕ ꯑꯗꯨ ꯆꯤꯡꯈꯨꯜꯗ ꯚꯨꯠꯅ ꯍꯥꯠꯂꯝꯂꯦ꯫ ꯅꯣꯏꯁꯨ ꯁꯣꯏꯗꯅ ꯍꯥꯠꯄ ꯂꯥꯛꯂꯒꯅꯤ꯫ ꯈꯕꯔꯗ ꯌꯥꯎꯔꯛꯂꯦ" ꯍꯥꯏꯗꯨꯅ ꯀꯤꯍꯟꯈꯤ꯫ ꯄꯥꯎ ꯑꯗꯨ ꯇꯥꯕꯗꯒꯤ ꯁꯦꯈꯔꯒꯤ ꯃꯃꯥꯟꯅꯕ ꯑꯍꯨꯝꯗꯨ ꯀꯤꯃꯜꯂꯛꯇꯨꯅ ꯖꯦꯜꯒꯤ ꯊꯥꯜꯂꯤꯕ ꯕ꯭ꯂꯕ ꯑꯗꯣ ꯊꯨꯒꯥꯏꯔꯒ ꯃꯗꯨꯗ ꯄꯥꯏꯁꯤꯟꯖꯗꯨꯅ ꯃꯁꯥ ꯃꯇꯣꯝ ꯃꯇꯣꯝꯇ ꯃꯩ ꯆꯤꯡꯗꯨꯅ ꯁꯤꯖꯈꯤ꯫ ꯑꯁꯨꯝꯅ ꯑꯟꯖꯤꯇꯥ ꯑꯃꯗꯤ ꯖꯦꯟꯕꯠꯀꯤ ꯅꯨꯡꯁꯤ ꯆꯥꯟꯅꯅ ꯂꯩꯔꯝꯕ ꯏꯃꯨꯡꯕꯨ ꯃꯣꯡꯐꯝ ꯑꯣꯏꯍꯟꯈꯤꯕꯒꯤ ꯃꯈꯣꯏꯁꯨ ꯋꯥꯅ ꯆꯥꯛꯅ ꯁꯤꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫